ꯌꯦꯁ꯫ ꯃꯄꯥꯅ ꯊꯅꯝꯕ ꯁꯨꯗꯨ ꯐꯠꯇ꯭ꯔꯦ ꯍꯥꯏꯅ ꯂꯥꯟ ꯇꯧꯔꯛꯄꯁꯨ ꯅꯠꯇꯦ, ꯏꯟꯁꯔꯖꯦꯟꯁꯤꯁꯨ ꯅꯠꯇꯦ, ꯃꯤ ꯑꯃꯠꯇ, ꯁꯤꯐꯥꯏ ꯑꯃꯠꯇ ꯅꯣꯡꯃꯩꯅ ꯀꯥꯞꯄꯝꯗꯕ ꯀꯨꯀꯤꯁꯤꯡꯗꯣ ꯀꯔꯤꯒꯤ ꯁꯨ ꯇꯧꯔꯤ 2008ꯇ ꯍꯥꯏꯔꯛꯑꯦꯕ꯫ ꯌꯦꯁ꯫ ꯑꯗꯨꯗꯤ 2014ꯗꯒꯤꯅ ꯍꯧꯖꯤꯛ ꯐꯥꯎꯕ ꯆꯍꯤ 12, ꯁꯦꯟꯇꯔꯒꯤꯗ ꯍꯥꯏꯔꯒ, ꯁ꯭ꯇꯦꯠꯀꯤꯗ ꯍꯥꯏꯔꯒ ꯆꯍꯤ 7, 8 ꯁꯤ ꯌꯣꯛꯇꯅ ꯊꯝꯃꯤꯗꯤ ꯀꯔꯤꯒꯤ? ꯑꯗꯨꯗꯒꯤ ꯁ꯭ꯇꯦꯠꯅ ꯄꯥꯝꯗ꯭ꯔꯦ ꯍꯥꯏꯕ ꯄꯣꯠꯇꯨꯗ ꯁꯦꯟꯇꯔꯗ ꯀꯔꯤꯒꯤ ꯌꯥꯍꯟꯗ꯭ꯔꯤ? ꯌꯥꯍꯟꯅꯕꯗꯨ ꯇꯧꯒꯗꯕ ꯅꯠꯇ꯭ꯔꯣ? ꯑꯩꯈꯣꯏꯒꯤꯗ ꯃꯤ ꯂꯩꯕ꯭ꯔꯣ? ꯑꯗꯨꯋꯥꯏꯗꯅꯦ ꯑꯃꯨꯛ ꯑꯩꯅ ꯕ꯭ꯔꯖꯕꯂꯤ ꯂꯣꯟꯅꯤꯡꯉꯤꯁꯦ꯫ ꯃꯅꯤꯄꯨꯔꯒꯤ ꯍꯧꯖꯤꯛ ꯍꯧꯖꯤꯛꯀꯤ ꯔꯨꯂꯤꯡ ꯄꯥꯔꯇꯤꯒꯤ MLA ꯃꯤꯔꯥꯕ? ꯃꯤꯅꯕꯨ ꯑꯗꯨꯃꯥꯏꯅ ꯇꯧꯕ ꯍꯧꯅꯕ꯭ꯔꯣ? ꯃꯤ ꯑꯃ MLA ꯑꯣꯏꯔꯦꯔꯒ ꯄ꯭ꯔꯖꯥꯅ ꯋꯥꯅ ꯊꯥꯒꯠꯂꯤꯕꯅꯤ, ꯄꯩꯁꯥ ꯆꯪꯅ ꯀꯥꯔꯤꯕꯅꯤ, ꯀꯔꯤꯝꯇꯁꯨ ꯃꯔꯣꯟꯁꯨ ꯊꯣꯛꯇꯕ ꯃꯤꯊꯤꯕꯣꯡ ꯃꯤꯊꯝꯕꯥꯜꯁꯤ ꯉꯁꯥꯏ ꯀꯔꯤꯅꯣ ꯈꯕꯔ ꯑꯃꯗ ꯍꯥꯏꯁꯦ, ꯔꯥꯖꯅꯤꯇꯤꯗꯅ ꯅꯞꯊꯤ ꯊꯥꯡ, ꯃꯊꯧꯅꯥꯅ ꯊꯨꯠ, ꯃꯔꯤꯡꯖꯦꯜꯅ ꯃꯤꯇꯝꯕꯥꯜ꯫ ꯍꯨꯌꯦꯟꯂꯣꯟꯄꯧ ꯑꯦꯗꯤꯇꯣꯔꯤꯌꯦꯜ ꯑꯣꯏꯔꯝꯒꯅꯤ꯫ ꯑꯩꯅ ꯍꯥꯏꯕ ꯅꯠꯇꯦꯀꯣ꯫ ꯑꯩꯅ ꯍꯥꯏꯅꯤꯡꯉꯁꯨ ꯑꯩꯅ ꯍꯥꯏꯕ ꯅꯠꯇꯦ꯫ ꯁꯤꯒꯤ ꯐꯤꯕꯝꯁꯤꯗ ꯂꯩꯔꯦꯕ꯫ ꯃꯤ ꯅꯠꯇꯕ ꯃꯤ ꯃꯥꯟꯕ ꯃꯌꯥꯝꯅ ꯁꯥꯁꯣꯟ ꯇꯧꯔꯦꯕ ꯃꯅꯤꯄꯨꯔꯒꯤꯁꯦ꯫ ꯀꯦꯟꯗ꯭ꯔꯅ ꯍꯥꯏꯔꯤꯕ ꯈꯣꯠꯂꯤꯕꯗꯨꯗ ꯀꯔꯤꯒꯨꯝꯕ ꯑꯃꯠꯇ ꯍꯥꯏꯖꯕ ꯉꯝꯗꯕ, ꯁꯤ ꯑꯉꯥꯡꯁꯤꯡ ꯗꯤꯂꯤꯃꯤꯇꯦꯁꯟꯒꯤ ꯂꯥꯎꯔꯤꯕ ꯈꯣꯡꯉꯤꯕ, ꯑꯗꯨꯅ ꯍꯥꯏꯔꯤꯕ ꯑꯩꯈꯣꯏꯒꯤ ꯑꯣꯐꯤꯁꯥꯔ ꯑꯃꯠꯇ ꯗꯤꯂꯤꯃꯤꯇꯦꯁꯟꯁꯦ NRC ꯇꯧꯔꯒ ꯇꯧꯕꯤꯌꯨ, ꯑꯗꯨꯗꯒꯤ ꯏꯂꯤꯒꯦꯜ ꯏꯃꯤꯒ꯭ꯔꯦꯟ ꯇꯥꯟꯊꯣꯛꯑꯒ ꯇꯧꯕꯤꯌꯨ ꯍꯥꯏꯕꯁꯦ ꯑꯩꯈꯣꯏꯒꯤ ꯃꯩꯇꯩ ꯃꯆꯥ ꯑꯣꯏꯔꯣ, ꯃꯌꯥꯡ ꯃꯆꯥ ꯑꯣꯏꯔꯣ, ꯃꯅꯤꯄꯨꯔꯤ IAS ꯑꯃꯠꯇꯅ, IPS ꯑꯃꯠꯇꯅ, MCS ꯑꯃꯠꯇꯅ, ꯇꯧꯕꯗꯤ ꯑꯣꯐꯤꯁꯤꯌꯦꯜ ꯑꯣꯏꯕꯅꯤꯅ ꯉꯝꯖꯗꯕ꯫ ꯑꯗꯨ ꯑꯃꯠꯇꯅ ꯍꯥꯏꯕ ꯉꯝꯗꯦ ꯍꯥꯏꯔꯤꯕꯅꯦꯕ꯫ ꯑꯗꯨꯅ ꯍꯧꯖꯤꯛꯀꯤ ꯂꯩꯔꯤꯕ ꯒꯣꯔꯃꯦꯟ ꯑꯁꯤꯒꯤꯗꯤ ꯃꯌꯥꯝ ꯆꯪꯗꯅ ꯐꯍꯟꯅꯅꯕꯒꯤꯗꯃꯛꯇ ꯍꯨꯟꯕ ꯍꯥꯏꯕꯁꯤ ꯔꯥꯏꯠꯅꯦꯕꯀꯣ꯫ ꯑꯗꯣ ꯍꯧꯖꯤꯛꯀꯤꯗꯨ ꯍꯨꯟꯕ ꯃꯃꯥꯡꯒꯤ ꯁꯨꯡꯌꯦꯡ ꯌꯦꯡꯉꯔꯣꯏ꯫ ꯃꯃꯥꯡꯒꯤꯗꯨ ꯌꯥꯗꯗꯅ ꯀꯣꯡꯒ꯭ꯔꯦꯁꯇꯣ ꯀꯥꯍꯟꯗꯔꯝ ꯅꯠꯇ꯭ꯔꯣ? ꯃꯉꯣꯟꯗꯒꯤ ꯆꯣꯡꯊꯣꯔꯛꯄ ꯑꯣꯏꯒꯦ ꯑꯣꯏꯔꯣꯏꯗ꯭ꯔꯣ? ꯑꯩ ꯀꯣꯡꯒ꯭ꯔꯦꯁꯀꯤ ꯃꯤꯆꯪ ꯃꯌꯥꯝ ꯃꯥꯁꯨ ꯐꯠꯇꯦꯅꯦ꯫ ꯐꯠꯇ꯭ꯔꯤꯗꯨ ꯊꯝꯈ꯭ꯔꯣ꯫ ꯑꯗꯨꯗꯤ ꯆꯍꯤ 7ꯁꯤꯗ ꯐꯠꯇ꯭ꯔꯤꯕꯗꯨꯒꯤꯗ ꯑꯗꯨꯝ ꯏꯟꯗꯅ ꯂꯩꯔꯒꯦ ꯍꯥꯏꯕ꯭ꯔꯥ ꯃꯤ ꯑꯩ ꯍꯥꯏꯗꯤ? ꯀꯣꯡꯒ꯭ꯔꯦꯁ ꯐꯠꯇꯕꯗꯨꯅ ꯇꯧꯔꯝꯕꯅꯤ, ꯑꯩꯈꯣꯏꯁꯨ ꯑꯗꯨꯝ ꯇꯧꯅꯤ, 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 ꯇꯧꯅꯤ꯫ ꯃꯤꯁꯦ ꯀꯗꯥꯏꯗ ꯂꯩꯔꯤꯒꯦꯕ? ꯃꯤꯅ ꯁꯥꯁꯟ ꯇꯧꯒꯗꯕꯅꯤ꯫ ꯏꯕ ꯄꯥꯕ ꯉꯝꯕ, ꯂꯅꯥꯏ ꯑꯣꯏꯅ ꯏꯟꯗꯤꯕꯤꯖꯨꯋꯦꯜꯗꯗꯤ ꯌꯥꯝ ꯉꯝꯃꯝꯒꯅꯤꯀꯣ꯫ ꯏꯟꯗꯤꯕꯤꯖꯨꯋꯦꯜ MLA ꯑꯃ IAS ꯌꯥꯎꯔꯤ, IPS ꯌꯥꯎꯔꯤ, ꯂꯥꯏꯔꯤꯛ ꯍꯩꯕ ꯌꯥꯎꯔꯤ, ꯗꯣꯛꯇꯔꯦꯠ ꯌꯥꯎꯔꯤ, ꯍꯧꯖꯤꯛꯀꯤ ꯄ꯭ꯔꯖꯦꯟ MLAꯁꯤꯡꯁꯤꯗ ꯏꯟꯗꯤꯕꯤꯖꯨꯋꯦꯜꯗꯨ ꯅꯠꯇꯦ ꯑꯩ ꯍꯥꯏꯔꯗꯤ, ꯄꯨꯂꯞ ꯄꯨꯟꯈ꯭ꯔꯒ ꯃꯣꯏꯒꯤ ꯁꯤꯁꯇꯦꯝꯗꯨꯗ, ꯃꯣꯏꯒꯤ ꯅꯦꯁꯅꯦꯜ ꯄꯥꯔꯇꯤꯗꯨꯗ ꯍꯥꯏ ꯀꯃꯥꯟꯗꯤꯖꯝꯅ ꯗꯦꯃꯣꯀ꯭ꯔꯦꯁꯤꯁꯤ ꯄꯨꯝꯊꯨ ꯊꯨꯒꯥꯏꯔꯦ, ꯂꯣ ꯑꯁꯦ ꯄꯨꯝꯊꯨ ꯊꯨꯒꯥꯏꯔꯦꯕ꯫ ꯑꯗꯨꯅ ꯃꯤ ꯊꯥꯒꯠꯄ ꯐꯩꯌꯦꯕ 27ꯗ꯫ ꯂꯣ ꯈꯪꯕ, ꯋꯥ ꯉꯥꯡꯕ ꯍꯩꯕ, ꯃꯤꯌꯥꯝꯒꯤ ꯃꯇꯤꯛ ꯃꯒꯨꯟ, ꯀꯩꯅꯣ, ꯏꯍꯨꯜ ꯈꯪꯕ, ꯊꯧꯅꯥ ꯐꯕ, ꯃꯔꯨꯑꯣꯏꯅ ꯊꯧꯅꯥ ꯐꯕ꯫ ꯂꯥꯏꯔꯤꯛ ꯌꯥꯝ ꯍꯩꯔꯒ ꯊꯧꯅꯥ ꯌꯥꯎꯗ꯭ꯔꯗꯤ ꯄ꯭ꯔꯥꯏꯝ ꯃꯤꯅꯤꯁꯇꯔ ꯑꯣꯟꯅꯕꯗ, "ꯑꯁ, ꯑꯩꯗꯤ ꯉꯝꯃꯣꯏꯅꯦ" ꯀꯥꯏꯅ ꯂꯩꯔꯗꯤ ꯌꯥꯔꯔꯣꯏ꯫ "ꯑꯩ ꯃꯥꯡ ꯊꯥꯒꯦ" ꯍꯥꯏꯒꯗꯕ, ꯕꯦꯕꯥꯔꯁꯨ ꯇꯧꯒꯗꯕ꯫ ꯄ꯭ꯔꯥꯏꯝ ꯃꯤꯅꯤꯁꯇꯔ, ꯄ꯭ꯔꯙꯥꯟ ꯃꯟꯇ꯭ꯔꯤꯖꯤ, ꯁꯤꯐꯥꯎꯗꯤ ꯇꯧꯕꯤꯔꯣ, ꯅꯠꯇ꯭ꯔꯒꯗꯤ ꯑꯩꯈꯣꯏ ꯋꯥꯔꯧ ꯌꯥꯗ꯭ꯔꯦ, ꯇꯣꯛꯆꯔꯒꯦ ꯍꯥꯏꯅ ꯇꯧꯒꯗꯕꯅꯦꯕ꯫ ꯑꯗꯨꯅ ꯍꯧꯖꯤꯛꯀꯤ ꯍꯥꯏꯔꯤꯕꯁꯤꯗ, ꯍꯧꯖꯤꯛꯀꯤ ꯒꯣꯔꯃꯦꯟ ꯁꯦꯝꯕ ꯁꯦꯝꯗꯕ ꯍꯥꯏꯗꯤ ꯒꯣꯔꯃꯦꯟꯁꯦ ꯑꯗꯨꯝ ꯁꯦꯝ ꯇꯥꯕꯅꯤ꯫ ꯁꯤ ꯂꯣꯒꯤ ꯋꯥꯅꯤꯅꯦ꯫ 356 5ꯁꯦ ꯀꯌꯥꯔꯛ ꯍꯟꯅ ꯅꯩꯅꯧ ꯍꯥꯏꯒꯦ? ꯆꯍꯤ ꯑꯃꯗꯒꯤ ꯍꯦꯟ ꯌꯥꯗꯦ ꯄ꯭ꯔꯁꯤꯗꯦꯟ ꯔꯨꯜꯁꯦ꯫ ꯍꯦꯟꯒꯦ ꯍꯥꯏꯔꯕꯗꯤ ꯏꯃꯔꯖꯦꯟꯁꯤ ꯂꯥꯎꯊꯣꯛꯀꯗꯕ 352ꯗ꯫ ꯏꯃꯔꯖꯦꯟꯁꯤ ꯂꯥꯎꯊꯣꯛꯅꯕꯒꯤ ꯃꯆꯥꯛ ꯂꯩꯕ꯭ꯔꯥ? ꯏꯃꯔꯖꯦꯟꯁꯤ ꯍꯥꯏꯗꯨꯗꯤ ꯈꯔ ꯌꯥꯝꯈ꯭ꯔꯦ, ꯚꯥꯔꯠ ꯄꯨꯝꯅꯃꯛꯅꯤ ꯅꯠꯇ꯭ꯔꯒ ꯁ꯭ꯇꯦꯠꯀꯤꯅꯤ꯫ ꯑꯗꯨꯗꯒꯤ ꯑꯦꯛꯁꯇꯔꯅꯦꯜ ꯑꯦꯒ꯭ꯔꯦꯁꯟꯅ ꯂꯥꯟꯗꯥꯔꯛꯄ 352ꯗ ꯌꯥꯎꯔꯤꯕꯁꯦ, ꯑꯗꯨꯒꯨꯝꯕ ꯄꯣꯠ ꯑꯃ ꯑꯣꯏꯅ ꯃꯄꯥꯟꯗꯒꯤ ꯂꯥꯟꯗꯥꯔꯛꯄꯁꯨ ꯂꯩꯇꯦ, ꯏꯟꯇꯔꯅꯦꯜ ꯗꯤꯁꯇꯔꯕꯦꯟꯁꯁꯨ ꯂꯩꯇꯦ, ꯑꯗꯒꯤ ꯔꯨꯜ, ꯑꯩꯈꯣꯏꯒꯤ ꯂꯣ ꯑꯦꯟ ꯑꯣꯔꯗꯔꯁꯨ ꯐꯒꯠꯂꯛꯑꯦ ꯍꯥꯏꯔꯦ꯫ ꯏꯃꯔꯖꯦꯟꯁꯤ ꯇꯧꯅꯕꯒꯤ ꯄ꯭ꯔꯣꯕꯤꯖꯟ ꯂꯩꯇꯦ, ꯏꯂꯦꯛꯁꯟ ꯇꯧꯕ ꯌꯥꯗꯦ ꯍꯥꯏꯅꯅꯕꯒꯤ A, B ꯑꯅꯤ ꯄꯤꯔꯤꯕꯗꯣ ꯑꯝꯇ ꯂꯩꯇꯦꯕ꯫ ꯂꯩꯇ꯭ꯔꯕ ꯑꯣꯏꯗꯤ 13ꯗ ꯌꯧꯗ꯭ꯔꯤꯉꯩꯗ ꯀꯩꯗꯧꯅꯤ? ꯍꯣꯏ, ꯂꯩ, ꯁꯦꯟꯇ꯭ꯔꯦꯜ ꯒꯣꯔꯃꯦꯟꯅ ꯀꯗꯔ ꯇꯧꯕ ꯌꯥꯕ ꯂꯩ꯫ ꯅꯣꯡꯃꯈꯛ ꯂꯧꯊꯣꯛꯑꯦ ꯍꯥꯏꯔꯒ ꯇꯥꯡ 11ꯗ ꯉꯁꯤꯁꯦ ꯄ꯭ꯔꯁꯤꯗꯦꯟ ꯔꯨꯜ ꯂꯧꯊꯣꯛꯑꯦ ꯍꯥꯏꯔꯒ ꯅꯣꯡꯉꯥꯜꯂꯒ, ꯃꯁꯤꯗꯤ ꯈꯔ ꯇꯞꯅꯕꯨ ꯍꯥꯏꯅꯤꯡꯕꯅꯤ꯫ ꯈꯪꯗꯦ, ꯈꯪꯉꯕꯅꯤꯀꯣ꯫ ꯅꯣꯡꯉꯥꯜꯂꯒ ꯑꯃꯨꯛ ꯄ꯭ꯔꯁꯤꯗꯦꯟ ꯔꯨꯜ ꯇꯧꯕ ꯌꯥꯏꯑꯕ꯫ ꯑꯁꯤ ꯑꯃ ꯌꯥꯎꯈ꯭ꯔꯦꯕ꯫ ꯁꯔꯀꯥꯔ ꯁꯦꯝꯕꯗ ꯌꯥꯗ꯭ꯔꯦ, ꯉꯁꯤ ꯂꯧꯊꯣꯛꯎꯔꯤꯕꯁꯦ ꯍꯌꯦꯡ ꯋꯥꯁꯛꯀꯅꯦꯅ ꯇꯧꯕꯗ ꯁꯔꯀꯥꯔ ꯁꯦꯝꯕ ꯌꯥꯗ꯭ꯔꯦ ꯍꯥꯏꯅ ꯒꯕꯔꯅꯔꯅ ꯏꯔꯛꯀꯗꯧ ꯔꯤꯄꯣꯔꯠꯇꯨꯗ ꯑꯥꯗ ꯏꯔꯣ ꯍꯥꯏꯔ ꯂꯣꯏꯔꯦ꯫ ꯁꯥꯔ, ꯌꯥꯗ꯭ꯔꯦ ꯍꯥꯏꯅ ꯊꯥꯒꯠꯂꯛꯑꯅꯤ꯫ ꯑꯗꯩꯗꯤ ꯄꯨꯡ 3, 4 ꯇꯥꯕ, ꯄꯨꯡ 24 ꯐꯥꯗ꯭ꯔꯤꯉꯩꯗ ꯄ꯭ꯔꯁꯤꯗꯦꯟ ꯔꯨꯜ ꯐ꯭ꯔꯦꯁ ꯇꯧꯔꯦ, ꯁꯁꯄꯦꯟꯗꯦꯠ ꯑꯦꯅꯤꯃꯦꯁꯟ ꯍꯥꯏꯔꯒ ꯑꯃꯨꯛ ꯇꯧꯕ ꯌꯥꯏꯑꯕ꯫ ꯑꯗꯨ ꯖꯒꯥꯗꯣ ꯚꯥꯔꯠ ꯁꯔꯀꯥꯔꯅꯕꯨꯗꯤ ꯍꯦꯟꯅ ꯈꯪꯕꯅꯤꯀꯣ, ꯑꯩꯅ ꯇꯧꯍꯟꯅꯤꯡꯗꯕꯅꯦ, ꯈꯔ ꯂꯣꯟꯅ ꯍꯥꯏꯔꯤꯅꯤꯁꯦ꯫ ꯑꯗꯨꯅ ꯑꯗꯨꯃꯥꯏꯅ ꯇꯧꯔꯒ ꯃꯨꯊꯠꯂꯒ ꯁꯔꯀꯥꯔꯁꯨ ꯁꯦꯝꯗꯕ, ꯃꯈꯥ ꯄ꯭ꯔꯁꯤꯗꯦꯟ ꯔꯨꯜ ꯇꯧꯒꯦ ꯍꯥꯏꯔꯗꯤ ꯅꯣꯡꯃꯈꯛ ꯂꯧꯊꯣꯛꯑꯒ ꯇꯧꯕꯕꯨꯗꯤ ꯌꯥꯏꯕ꯫ ꯃꯗꯨ ꯇꯧꯔꯛꯇꯕ ꯑꯣꯏꯁꯅꯨ, ꯑꯩꯈꯣꯏ ꯄꯥꯝꯗꯦ꯫ ꯑꯗꯨ ꯁꯔꯨꯛꯄꯨꯗꯤ ꯐꯠꯇ꯭ꯔꯦꯅ ꯈꯜꯂꯕ ꯑꯩꯒꯤ ꯏꯆꯥ ꯏꯅꯥꯎ BJPꯗꯨ ꯁꯥꯎꯗꯤ ꯁꯥꯎꯒꯅꯨ꯫ ꯐꯠꯇ꯭ꯔꯦꯅ ꯈꯜꯂꯕꯗꯨ ꯅꯣꯏ ꯄꯥꯏꯗꯤ ꯄꯥꯏꯌꯣꯕ꯫ ꯆꯩꯁꯤꯃ ꯋꯥꯠꯍꯧꯔꯤꯕꯁꯨ꯫ ꯃꯔꯝꯗꯤ ꯅꯣꯏꯅ ꯄꯥꯏꯔꯒꯗꯤ ꯐꯅ ꯍꯥꯏꯕ ꯁꯥꯕꯅꯤ, ꯑꯩꯅ ꯂꯥꯎꯅꯤꯡꯕ ꯂꯥꯎꯕ, ꯊꯣꯡ ꯅꯝꯈꯥꯏꯔꯒ ꯆꯪꯉꯛꯄ, ꯀꯔꯤꯅꯣ ꯅꯪ ꯁꯤ ꯄ꯭ꯔꯖꯥꯒꯤ ꯇꯧꯗ꯭ꯔꯤꯕ ꯀꯔꯤꯒꯤꯅꯣ ꯍꯥꯏꯅ ꯄ꯭ꯔꯖꯥ ꯃꯌꯥꯝꯁꯤꯅ ꯍꯨꯞꯄꯒ ꯇꯥꯗꯤ ꯇꯥꯒꯅꯤꯗꯅ꯫ ꯐꯅ ꯐꯠꯇꯕ ꯏꯆꯥ ꯑꯇꯣꯝꯕꯗꯣ, ꯑꯗꯣ ꯃꯄꯥꯟꯗꯒꯤ ꯔꯥꯝꯗꯥꯁ ꯀꯧꯕ ꯑꯃꯅ ꯑꯩꯒꯤ ꯏꯃꯨꯡ ꯃꯅꯨꯡ ꯆꯂꯥꯏꯕꯒꯤ ꯃꯍꯨꯠꯇ ꯏꯆꯥꯅꯨꯄꯥ ꯑꯇꯣꯝꯕ BJPꯗꯣ ꯄ꯭ꯔꯃꯥꯟ ꯑꯃꯅꯤꯀꯣ꯫ ꯂꯥꯟꯅ ꯂꯧꯕ ꯌꯥꯗꯦ꯫ ꯅꯪꯕꯨ ꯇꯧꯅꯦ, ꯆꯥꯛ ꯊꯣꯡꯕꯅꯦ, ꯅꯃꯥꯒꯤ ꯑꯗꯨ ꯇꯧꯅꯦ, ꯑꯗꯨ ꯇꯧꯅꯦꯅ ꯆꯩꯔꯒ, ꯐꯨꯔꯒ, ꯀꯃꯦꯟ ꯄꯤꯔꯒ, ꯑꯗꯩ ꯑꯦꯁꯦꯝꯕ꯭ꯂꯤꯁꯨ ꯂꯩꯗꯧꯔꯤꯕꯅꯤ꯫ ꯑꯗꯨ ꯇꯧꯔꯒ ꯌꯦꯡꯅꯔꯒ 27ꯗꯨꯗ ꯄ꯭ꯔꯖꯥ ꯃꯌꯥꯝꯅ ꯋꯥꯈꯜ ꯃꯨꯟꯅ ꯈꯜꯂꯒ ꯍꯟꯗꯛꯇꯤ ꯃꯑꯣꯡ ꯇꯥꯕ ꯇꯧꯁꯦ ꯍꯥꯏꯅ ꯂꯥꯛꯆꯅꯣꯕ꯫ ꯍꯧꯖꯤꯛꯀꯤ ꯋꯥꯠꯂꯤꯕ ꯃꯆꯦꯠ ꯈꯔꯗꯤ ꯀꯅꯥꯒꯨꯝꯕꯅꯁꯨ ꯃꯣꯏ ꯄꯥꯔꯇꯤ ꯈꯔ, ꯀꯣꯡꯒ꯭ꯔꯦꯁ ꯈꯪꯗꯦ, ꯑꯗꯩ CPI ꯈꯪꯗꯦ, UPM ꯈꯪꯗꯦ, ꯑꯩꯈꯣꯏꯗꯤ ꯄ꯭ꯔꯁꯤꯗꯦꯟ ꯔꯨꯜꯁꯨ ꯄꯥꯝꯗꯦ, ꯑꯗꯨꯒ ꯀꯩꯅꯣꯁꯨ, ꯑꯩꯈꯣꯏꯒꯤ ꯁꯔꯀꯥꯔ ꯁꯦꯝꯕꯁꯨ ꯄꯥꯝꯗꯦ꯫ ꯑꯗ ꯑꯩꯅ ꯅꯣꯡꯃ ꯁꯣꯇꯤꯟꯗꯕꯨ ꯍꯥꯏꯅꯤ, ꯁꯔꯀꯥꯔ ꯁꯦꯝꯕꯁꯨ ꯄꯥꯝꯗꯕ, ꯄ꯭ꯔꯁꯤꯗꯦꯟ ꯔꯨꯜꯁꯨ ꯄꯥꯝꯗꯦ ꯍꯥꯏꯔꯗꯤ ꯐ꯭ꯔꯦꯁ ꯏꯂꯦꯛꯁꯟ ꯇꯧ꯫ ꯐ꯭ꯔꯦꯁ ꯏꯂꯦꯛꯁꯟ ꯇꯧꯒꯦ ꯍꯥꯏꯗꯤ ꯄ꯭ꯔꯁꯤꯗꯦꯟ ꯔꯨꯜꯗꯤ ꯃꯇꯦꯛ ꯑꯃ ꯂꯩꯇꯕ ꯌꯥꯔꯣꯏ꯫ ꯊꯥ 6ꯇꯤ ꯏꯂꯦꯛꯁꯟꯒꯤ ꯂꯥꯡꯊꯣꯛ ꯂꯥꯡꯁꯤꯟ ꯇꯧꯗꯣꯔꯤꯕꯅꯤꯅ꯫ ꯑꯣ, ꯍꯣꯏ, ꯃꯣꯏ ꯄꯣꯂꯤꯇꯤꯀꯦꯜꯒꯤ ꯍꯥꯏꯕꯕꯨꯗꯤ ꯑꯣꯏꯒꯅꯤ꯫ ꯄ꯭ꯔꯁꯤꯗꯦꯟ ꯔꯨꯜꯁꯨ ꯄꯥꯝꯗꯦ, ꯁꯔꯀꯥꯔꯁꯨ ꯂꯩꯍꯟꯅꯤꯡꯗꯦ ꯍꯥꯏꯔꯒꯗꯤ ꯄ꯭ꯔꯁꯤꯗꯦꯟ ꯔꯨꯜꯗꯤ ꯈꯤꯇꯪꯗꯤ ꯁꯥꯡꯊꯗꯕ ꯌꯥꯔꯣꯏꯕ, ꯏꯂꯦꯛꯁꯟ ꯇꯧꯅꯅꯕꯒꯤ꯫ ꯑꯗꯨꯅ ꯁꯤꯒꯤ ꯐꯤꯕꯝꯁꯤꯗ ꯑꯣꯏꯒꯗꯕꯅꯤꯅ, ꯃꯥꯅ ꯂꯣꯗ ꯂꯩꯔꯤꯕ ꯀꯟꯁꯇꯤꯇ꯭ꯌꯨꯁꯟꯁꯤ ꯑꯦꯛꯁꯄꯥꯔꯠ ꯃꯌꯥꯝ ꯑꯃ ꯅꯩꯅꯔꯝꯒꯅꯤ꯫ ꯌꯥꯔꯣꯏꯗꯕ ꯂꯩꯔꯕꯅꯤꯅ ꯁꯦꯝꯗꯤ ꯁꯦꯝꯃꯁꯤ꯫ ꯁꯦꯝꯕꯗꯣ ꯍꯌꯦꯡ ꯁꯦꯝꯕ ꯌꯥꯏ, 26ꯀꯤ ꯃꯃꯥꯡꯗ ꯁꯦꯝꯕ ꯌꯥꯏ, ꯃꯇꯨꯡꯁꯨ ꯌꯥꯏ꯫ ꯇꯧꯕꯇꯕꯨ ꯌꯥꯝ ꯅꯛꯅ ꯅꯣꯡꯃ ꯅꯤꯅꯤꯗ ꯉꯥꯏꯔꯒꯗꯤ ꯇꯧꯔꯛꯀꯗꯕ ꯃꯥꯟꯗꯦ꯫ ꯊꯦꯡꯉꯕꯗ ꯐꯦꯕ꯭ꯔꯨꯋꯥꯔꯤ ꯐꯥꯔꯁ ꯋꯤꯛ ꯐꯥꯎꯕꯗ ꯇꯧꯔꯛꯄ ꯌꯥꯏ꯫ ꯅꯠꯇ꯭ꯔꯒ ꯉꯁꯥꯏ ꯑꯩꯅ ꯍꯥꯏꯔꯤꯕ ꯑꯗꯨꯃꯥꯏꯅ ꯐꯦꯕ꯭ꯔꯨꯋꯥꯔꯤ 13 ꯐꯥꯎꯕ ꯄꯥꯔꯂꯥꯃꯦꯟꯁꯤ ꯂꯩꯌꯦꯕ꯫ ꯑꯗ ꯏꯃꯥꯔꯖꯦꯟꯁꯤꯒꯨꯝꯕ ꯀꯔꯤꯒꯨꯝꯕꯒꯤꯗꯤ ꯀꯟꯁꯇꯤꯇ꯭ꯌꯨꯁꯟ ꯑꯃꯨꯛ ꯁꯦꯝꯗꯣꯛꯑꯒ ꯇꯧꯋꯦ꯫ ꯑꯗꯨ ꯁꯨꯡꯅꯠ ꯅꯠꯇꯕꯗ ꯇꯣꯉꯥꯟꯅ ꯑꯃꯨꯛ ꯇꯧꯒꯦꯗꯤ ꯆꯍꯤ 3ꯒ ꯇꯧꯕꯤ ꯂꯩꯔꯤꯗꯣ ꯖꯝꯃꯨ ꯀꯥꯁꯃꯤꯔꯒ꯫ ꯄꯥꯕꯨꯡ ꯈꯥꯏꯗꯦꯃꯅꯤ, ꯈ꯭ꯔꯤꯁꯇꯣꯐꯔ ꯇꯤꯂꯛꯅ ꯊꯝꯕ ꯁ꯭ꯇꯦꯠꯃꯦꯟꯁꯦ ꯍꯟꯗꯛꯇ ꯍꯥꯏꯔꯤꯕ ꯁ꯭ꯇꯦꯠꯃꯦꯟꯁꯤ ꯈꯛꯇꯗ ꯅꯠꯇꯦ, ꯑꯩꯈꯣꯏꯒꯤ ꯕꯣꯔꯗꯔ ꯐꯦꯟꯁꯤꯡꯒꯤ ꯃꯇꯥꯡꯗꯁꯨ ꯑꯗꯨꯃꯛ ꯊꯝꯃꯤ꯫ ꯃꯁꯤꯗ ꯄꯥꯕꯨꯡꯒꯤ ꯑꯣꯏꯕ ꯄꯣꯏꯟ ꯑꯣꯐ ꯚ꯭ꯌꯨꯗ ꯄꯥꯕꯨꯡ 2017ꯗꯒꯤ BJP ꯂꯩꯉꯥꯛꯅ ꯄꯥꯜꯂꯛꯄꯁꯤꯗ ꯄꯥꯕꯨꯡꯒꯤ ꯄꯣꯏꯟꯠ ꯑꯣꯐ ꯚ꯭ꯌꯨꯗ BJP ꯂꯩꯉꯥꯛꯅ ꯄꯥꯟꯕꯗꯒꯤ ꯑꯩꯈꯣꯏꯒꯤ ꯁ꯭ꯇꯦꯠ ꯑꯁꯤꯒꯤꯗꯃꯛꯇ BJPꯅ ꯇꯧꯕ ꯌꯥꯏꯐꯕ, ꯍꯥꯏꯗꯤ ꯑꯐꯕ ꯊꯕꯛ, ꯍꯥꯏꯕꯗꯤ ꯒꯨꯗ ꯁ꯭ꯇꯦꯞꯁꯤꯡꯁꯦ ꯄꯥꯕꯨꯡ ꯀꯔꯤ ꯀꯔꯤ ꯀꯃꯥꯏꯅ ꯇꯧꯏ? ꯍꯧꯖꯤꯛꯅ ꯑꯃꯨꯛ ꯂꯩꯔꯤꯕ ꯊꯣꯛꯏꯕ ꯀꯣꯟꯐ꯭ꯂꯤꯛ, 2023 ꯃꯦꯒꯤ 3ꯗꯒꯤ ꯊꯣꯛꯏꯕ ꯀꯣꯟꯐ꯭ꯂꯤꯛꯁꯤꯗ ꯃꯤꯌꯥꯝꯅ ꯄꯦꯟꯅꯗꯕꯁꯨ ꯑꯁꯨꯛ ꯌꯥꯝꯅ ꯂꯩꯔꯤ꯫ ꯄꯥꯕꯨꯡ, ꯁꯤꯒꯤ ꯃꯇꯥꯡꯗ ꯄꯥꯕꯨꯡꯒꯤ ꯑꯣꯏꯕ ꯃꯣꯠꯁꯦ ꯀꯔꯤ ꯀꯃꯥꯏꯅ ꯊꯝꯕꯤꯅꯤꯡꯉꯤ? ꯑꯝꯇꯪ ꯊꯝꯕꯤꯌꯨ꯫ ꯑꯍꯥꯟꯕꯗ ꯍꯧꯒꯠꯂꯛꯄꯗꯗꯤ 2017-18ꯒꯤ ꯑꯗꯨꯋꯥꯏꯗꯗꯤ ꯈꯤꯇꯪ ꯃꯑꯣꯡ ꯇꯥꯕ ꯇꯧꯕ ꯍꯧꯒꯠꯂꯝꯃꯤ ꯍꯥꯏꯗꯅ ꯑꯩꯅ ꯈꯜꯂꯤ꯫ ꯑꯗꯨꯒ ꯂꯣꯏꯅꯅ 2018ꯒꯤ ꯑꯗꯨꯋꯥꯏꯗꯒꯤ ꯑꯣꯏꯗꯣꯏꯅꯤ, ꯋꯥꯔ ꯑꯦꯒꯦꯟꯁ ꯗ꯭ꯔꯒ, ꯃꯥꯒꯤ ꯌꯥꯝꯅ ꯄꯣꯄꯨꯂꯔ ꯑꯣꯏꯔꯤꯕꯁꯦ ꯁ꯭ꯔꯤ ꯕꯤꯔꯦꯟ, ꯑꯩꯒꯤ ꯏꯅꯥꯎ ꯕꯤꯔꯦꯟꯅ ꯏꯍꯥꯟ ꯍꯥꯟꯕ ꯄꯥꯏꯕꯗ ꯑꯗꯨꯗꯒꯤ ꯆꯠꯊꯔꯛꯄꯁꯨ ꯋꯥꯔ ꯑꯦꯒꯦꯟꯁ ꯗ꯭ꯔꯒ꯫ ꯑꯗꯨꯒ ꯃꯔꯤ ꯂꯩꯅꯕ ꯔꯤꯂꯦꯇꯦꯠ ꯏꯁꯨꯁꯤꯡ, ꯍꯥꯏꯗꯤ ꯄꯣꯄꯤ ꯌꯥꯟꯊꯠꯄ, ꯑꯗꯒꯤꯗꯤ ꯖꯪꯒꯜꯒꯤ, ꯀꯩꯅꯣ, ꯐꯣꯔꯦꯁꯠꯀꯤ ꯂꯝ ꯂꯧꯁꯤꯟꯕ ꯑꯁꯤ ꯊꯤꯡꯅꯅꯕ ꯍꯣꯠꯅꯔꯛꯄ ꯈꯣꯠꯅꯔꯛꯄ, ꯀꯣꯟꯅ ꯃꯗꯨ ꯄꯩꯈꯤꯕꯅ ꯈꯣꯠꯈꯤꯕꯅ ꯑꯃꯅꯤ꯫ ꯏꯁꯨꯗꯨ ꯍꯥꯟꯅ ꯇꯧꯅꯔꯝꯗꯕꯗꯒꯤ ꯈꯤꯇꯪ ꯃꯑꯣꯡ ꯇꯥꯕ, "ꯑꯁꯤꯗꯤ ꯐꯩꯅꯦꯅ" ꯍꯥꯏꯒꯗꯧꯕ꯫ ꯑꯗꯨꯕꯨ ꯑꯗꯨꯒꯨꯝꯕ ꯁꯤꯟꯐꯝ ꯑꯗꯨꯗ ꯍꯩꯅꯕ ꯀꯥꯡꯂꯨꯞ ꯅꯠꯇ꯭ꯔꯒ ꯃꯤꯑꯣꯏꯁꯤꯡꯅꯗꯤ ꯌꯥꯝ ꯑꯦꯟꯇꯤ ꯑꯣꯏꯒꯗꯕ꯫ ꯑꯗꯨꯒꯨꯝꯕꯒꯤ ꯄꯣꯠ ꯑꯃ ꯑꯣꯏꯅ ꯇꯧꯔꯛꯄꯗꯨꯗ ꯑꯐꯕ ꯈꯔꯗꯤ ꯑꯗꯨꯃꯛ ꯂꯩꯌꯦꯕ꯫ ꯑꯗꯨꯕꯨ ꯃꯗꯨ ꯃꯥꯅ ꯃꯅꯥ ꯂꯧꯕ ꯍꯩꯇꯕꯃꯛꯇꯤ ꯍꯥꯏꯕ ꯌꯥꯔꯔꯣꯏ꯫ ꯃꯗꯨ ꯃꯥꯒꯤ ꯃꯤꯁꯤꯡꯅ, ꯃꯈꯥ ꯇꯥꯕꯁꯤꯡꯅ, ꯑꯗꯨꯒ ꯃꯥꯒꯤ ꯄꯥꯔꯇꯤꯅ, BJPꯅꯥꯏꯖꯦꯁꯟ, ꯃꯁꯤ ꯏꯟꯇꯦꯂꯦꯛꯆꯨꯋꯦꯜ ꯁꯔꯀꯜ ꯈꯔꯗꯁꯨ ꯈꯟꯅꯈꯤꯕꯅꯤꯀꯣ꯫ ꯃꯥꯒꯤ ꯗ꯭ꯔꯒꯀꯤ ꯄꯣꯂꯤꯁꯤ, ꯋꯥꯔ ꯑꯦꯒꯦꯟꯁ ꯗ꯭ꯔꯒ ꯀꯥꯏꯅ ꯇꯧꯖꯕ ꯑꯁꯤꯕꯨꯗꯤ ꯌꯥꯝ ꯊꯥꯒꯠꯅꯤꯡꯉꯥꯏꯅꯤ꯫ ꯑꯗ ꯃꯅꯥ ꯂꯧꯕ ꯍꯩꯇꯕ ꯅꯠꯇ꯭ꯔꯒ BJPꯅ ꯑꯣꯛꯈꯤꯕ, BJPꯅꯥꯏꯖꯦꯁꯟ ꯇꯧꯕ ꯍꯥꯏꯇꯥꯔꯦꯀꯣ꯫ ꯍꯥꯏꯗꯤ ꯁꯝꯅ ꯍꯥꯏꯔꯕꯗ ꯃꯃꯥꯡꯉꯩꯗ ꯀꯣꯡꯒ꯭ꯔꯦꯁꯀꯤ ꯁ꯭ꯔꯤ ꯏꯕꯣꯕꯤꯅ ꯇꯧꯕ ꯃꯇꯝꯗ, ꯃꯣꯏꯕꯥ ꯆꯪꯕ ꯌꯥꯗꯦ, ꯑꯗꯨꯗꯒꯤ ꯑꯐꯖꯕ ꯂꯧꯊꯣꯛꯑꯦ ꯑꯃ ꯑꯃ ꯍꯥꯏꯕ ꯀꯥꯟꯁꯤꯗ ꯀꯣꯡꯒ꯭ꯔꯦꯁꯅ ꯆꯪꯕ ꯌꯥꯗꯦ ꯍꯥꯏꯗꯅ ꯊꯤꯡꯉꯦꯅ ꯍꯥꯏꯗꯦꯕ, ꯏꯕꯣꯕꯤꯅ ꯊꯤꯡꯉꯦ ꯍꯥꯏꯌꯦꯕ꯫ ꯑꯃꯔꯣꯝꯗ ꯃꯤꯗꯨꯗ ꯇꯧꯕꯁꯤꯒꯤ ꯐꯕꯁꯨ ꯂꯩꯌꯦꯕ꯫ ꯀꯣꯡꯒ꯭ꯔꯦꯁꯅ ꯃꯣꯏꯕꯥ ꯆꯪꯕ ꯊꯤꯡꯉꯤ ꯍꯥꯏꯗꯦꯕ, ꯏꯕꯣꯕꯤꯅ ꯊꯤꯡꯈꯤꯕꯅꯤ, ꯃꯥ ꯃꯔꯤ ꯂꯩ ꯂꯩꯇꯦ ꯄ꯭ꯔꯃꯥꯟ ꯑꯃꯅꯤ꯫ ꯑꯐꯖꯕ ꯂꯧꯊꯣꯛꯏ, ꯍꯣꯏ, ꯀꯣꯡꯒ꯭ꯔꯦꯁꯅꯕꯨꯗꯤ ꯂꯧꯊꯣꯛꯏ, ꯑꯩ ꯑꯗꯨ ꯏꯕꯣꯕꯤꯅ ꯇꯧꯏ ꯍꯥꯏꯕ ꯃꯤꯔꯣꯝꯗꯁꯨ ꯈꯔ ꯆꯠꯂꯦꯕ꯫ ꯑꯗꯨꯒꯤ ꯐꯕꯁꯨ ꯂꯩ, ꯐꯠꯇꯕꯁꯨ ꯂꯩꯀꯣ꯫ ꯕꯤꯔꯦꯟꯒꯤ ꯃꯇꯝꯗꯅ ꯃꯥꯅ ꯇꯧꯖꯔꯦ, ꯕꯤꯔꯦꯟꯅ ꯁꯤ ꯇꯧꯕ ꯈꯣꯠꯄ ꯍꯥꯏꯅ ꯂꯥꯛꯀꯗꯕꯁꯤ BJPꯅꯥꯏꯖꯦꯁꯟ, ꯑꯩꯒꯤ ꯂꯣꯟꯗꯥꯗ ꯒꯚꯔꯟꯃꯦꯟꯠꯅ ꯇꯧꯔꯤꯕꯁꯤꯗ ꯏꯚꯟ DC, SPꯁꯤꯡ ꯑꯗ ꯄꯥꯔꯇꯤꯒꯤ ꯋꯥꯔꯀꯔꯁꯤꯡꯒ ꯆꯠꯃꯤꯟꯅꯕ ꯀꯔꯤꯒꯨꯝꯕ ꯀꯥꯟꯗꯐꯥꯎ ꯌꯥꯎꯈꯤꯕꯀꯣ꯫ ꯑꯗꯨꯅ BJP ꯇꯣꯡꯁꯤꯟꯕꯗꯨꯗ ꯄꯥꯔꯇꯤ ꯑꯃꯅ ꯁꯔꯀꯥꯔ ꯄꯥꯏꯕꯗ ꯄꯥꯔꯇꯤꯗꯨꯒꯤ ꯄꯣꯂꯤꯁꯤ ꯄ꯭ꯔꯣꯒ꯭ꯔꯥꯝꯗꯤ ꯏꯟꯐꯝ ꯊꯣꯛꯑꯦꯕꯀꯣ꯫ ꯑꯗꯨ ꯐꯪꯁꯅꯤꯡꯗꯗꯤ ꯕ꯭ꯌꯨꯔꯣꯀ꯭ꯔꯦꯠ ꯑꯣꯐꯤꯁꯥꯔ ꯑꯃꯅ ꯅꯠꯇ꯭ꯔꯒ ꯊꯥꯅꯥ, ꯀꯩꯅꯣ ꯑꯃꯅ ꯇꯧꯕ ꯀꯥꯟꯗ ꯄꯥꯔꯇꯤꯒꯤ ꯃꯤ ꯌꯥꯎꯔꯒ ꯄꯥꯔꯇꯤ ꯄ꯭ꯔꯁꯤꯗꯦꯟꯒ ꯖꯦꯅꯔꯦꯜ ꯁꯦꯀ꯭ꯔꯦꯇꯔꯤ ꯄ꯭ꯔꯃꯥꯟ ꯑꯃꯅꯤ꯫ ꯊꯧꯗꯣꯛ ꯑꯗꯨꯗ ꯌꯥꯎꯏ ꯌꯥꯎꯗꯦ ꯍꯥꯏꯕ ꯅꯠꯇꯦ꯫ ꯃꯁꯤ ꯇꯩꯁꯤꯜꯂꯣꯏꯗꯕꯅꯦꯕ꯫ BJPꯅ ꯁꯥꯁꯟ ꯄꯥꯏꯔꯤ, ꯀꯅꯥꯅꯣ BJPꯒꯤ ꯂꯤꯗꯔ? ꯕꯤꯔꯦꯟꯅꯤ꯫ ꯑꯗꯨꯗꯤ ꯁꯥꯁꯟꯗꯨꯃ ꯀ꯭ꯂꯤꯌꯥꯔ ꯀꯠ ꯇꯧꯔꯣ꯫ BJP policy programme ꯃꯌꯥꯝꯗꯣ ꯃꯥꯅ ꯄꯥꯡꯊꯣꯛꯀꯗꯣꯔꯤꯕꯅꯤ꯫ ꯑꯗꯨꯒꯤ ꯐꯤꯕꯝꯗꯨ ꯇꯧꯒꯗꯕꯅꯦꯕ꯫ ꯁꯦ ꯃꯃꯥꯡꯉꯩꯗ ꯁꯦ ꯇ꯭ꯔꯤꯄꯨꯔꯥꯗꯒꯁꯨ ꯅ꯭ꯔꯤꯄꯦꯟ ꯆꯀ꯭ꯔꯕꯔꯇꯤ ꯍꯥꯏꯁꯦ CPMꯅ ꯄꯥꯏꯕꯅꯤꯗꯅꯀꯣ꯫ ꯑꯗ CPMꯒꯤ ꯑꯗꯨꯗꯨ ꯑꯣꯏꯅ ꯍꯥꯏꯗꯦꯕ, ꯅ꯭ꯔꯤꯄꯦꯟ ꯆꯀ꯭ꯔꯕꯔꯇꯤꯒꯤ ꯄꯣꯂꯤꯁꯤ ꯄ꯭ꯔꯣꯒ꯭ꯔꯥꯝ ꯃꯥꯏ ꯄꯥꯔꯇꯤꯅꯗꯤ ꯌꯥꯕ, ꯄꯥꯔꯇꯤꯒꯤ ꯄ꯭ꯔꯣꯒ꯭ꯔꯥꯝꯗꯣ ꯃꯥ ꯑꯣꯏꯅ ꯄꯥꯡꯊꯣꯛꯑꯦꯕ꯫ ꯑꯗꯨꯒꯨꯝꯕꯒꯤ ꯈꯔ ꯇꯧꯕꯗꯨꯗ ꯋꯥꯔ ꯑꯦꯒꯦꯟꯁ ꯗ꯭ꯔꯒ ꯑꯗꯨꯗ ꯍꯦꯟꯖꯤꯟꯕ, ꯑꯗꯨ ꯅꯤꯡꯊꯤꯖꯅ ꯀꯟꯇ꯭ꯔꯣꯜ ꯇꯧꯍꯧꯕ ꯋꯥꯠꯄ ꯍꯥꯏꯒꯗ꯭ꯔꯥ? ꯍꯣꯏ, ꯑꯁꯣꯏꯕ ꯃꯤꯑꯣꯏꯕꯅꯤꯅꯀꯣ, ꯑꯗꯨꯒꯨꯝꯕ ꯇꯧꯔꯛ ꯈꯣꯠꯂꯛꯄ ꯂꯩꯕ, ꯑꯗꯨꯗꯒꯤꯗꯤ ꯁꯨꯝ ꯈꯔ ꯈꯔ ꯏꯆꯝ ꯆꯝꯅ ꯁꯨꯝ ꯂꯥꯛꯑꯦ꯫ Then ꯂꯥꯏꯕꯛ ꯊꯤꯔꯤꯕꯁꯦ, ꯑꯅꯤꯁꯨꯕ ꯇꯥꯔꯝ 2022ꯒꯤ ꯃꯇꯨꯡꯗꯒꯤꯗꯤ ꯀꯔꯤ ꯇꯧꯔꯛꯑꯦ? ꯊꯥ ꯈꯔ ꯂꯩꯔꯒ, ꯆꯍꯤꯃꯨꯛ ꯂꯩꯔꯒ ꯍꯥꯏꯇꯥꯔꯦ, 23ꯒꯤ ꯃꯥꯔꯆ, ꯀꯩꯅꯣ, ꯃꯦꯒꯤ 3ꯗꯒꯤ ꯑꯁꯤꯒꯨꯝꯕ ꯔꯦꯂꯤ ꯑꯃ ꯍꯥꯏ ꯀꯣꯔꯠꯅ ꯇꯥꯕ ꯑꯣꯔꯗꯔ ꯑꯗꯨꯃꯛꯅ ꯆꯞ ꯆꯥꯕ ꯑꯗꯨꯃꯛꯀꯤ ꯋꯥꯍꯟꯊꯣꯛꯇꯤ ꯅꯠꯇꯕ, ꯑꯗꯨꯕꯨ ꯄꯦꯟꯗꯦ ꯍꯥꯏꯗꯅ ꯆꯨꯝꯅ ꯁꯦꯗꯨꯜ ꯇ꯭ꯔꯥꯏꯕ ꯄꯤꯈꯤꯕ ꯌꯥꯅꯤꯡꯗꯦ ꯍꯥꯏꯗꯅ ꯔꯦꯂꯤ ꯑꯃ ꯇꯧꯖꯕꯅꯤ꯫ ꯃꯗꯨ ꯀꯩꯁꯨ ꯅꯣ ꯄ꯭ꯔꯣꯕ꯭ꯂꯦꯝ, ꯄ꯭ꯔꯣꯇꯦꯁ ꯇꯧꯖꯕꯅꯤꯗꯅ꯫ ꯃꯗꯨꯗ ꯃꯩꯇꯩ ꯁꯦꯗꯨꯜ ꯇ꯭ꯔꯥꯏꯕ ꯗꯤꯃꯥꯟ ꯀꯃꯤꯇꯤꯅ ꯌꯥꯔꯣꯏ ꯌꯥꯅꯤꯅ ꯀꯩꯁꯨ ꯏꯔꯥꯡ ꯊꯣꯛꯄ ꯅꯠꯇꯦꯕ, ꯅꯥꯒꯥꯁꯨ ꯌꯥꯎꯅ ꯇꯧꯔꯝꯕꯅꯦꯕ꯫ ꯑꯗꯨꯒꯤꯗ ꯇꯧꯔꯦ ꯍꯥꯏꯔꯒ ꯀꯣꯅꯪꯗ ꯅꯨꯡꯊꯤꯟ 12:30 ꯄꯨꯡ 1ꯗꯒꯤ ꯈꯨꯠꯂꯥꯏ ꯄꯥꯏꯕ ꯁꯨꯒꯦ ꯇꯧꯕ ꯀꯥꯡꯕꯨ ꯃꯌꯥꯝ ꯄꯨꯟꯁꯤꯜꯂꯛꯑꯦꯔꯒ, ꯑꯗꯨꯗ ꯐꯥꯌꯔ ꯑꯥꯔꯝ ꯌꯥꯎꯔꯒ ꯔꯦꯂꯤ ꯆꯠꯁꯤꯜꯂꯛꯄ, ꯑꯗꯨꯗꯒꯤꯗꯤ ꯑꯔꯥꯟꯕ ꯄꯥꯎ ꯑꯃꯗ ꯃꯣꯏꯒꯤ ꯒꯦꯠ ꯑꯗꯨ ꯃꯩ ꯊꯥꯏ ꯊꯥꯗꯦ ꯍꯥꯏꯅ ꯇꯧꯔꯒ ꯃꯩ ꯊꯥꯕ ꯈꯣꯠꯄ ꯃꯩꯇꯩꯒꯤ ꯇꯧꯔꯛꯄꯗꯒꯤ ꯍꯧꯈ꯭ꯔꯦ꯫ ꯁꯣꯝ ꯅꯥꯀꯟꯗ ꯃꯩꯇꯩꯅ ꯔꯤꯇꯥꯂꯤꯌꯦꯁꯟ ꯍꯥꯏꯒꯗ꯭ꯔꯥ, ꯗꯤꯐꯦꯟꯁ ꯍꯥꯏꯒꯗ꯭ꯔꯥ, ꯚꯦꯂꯤꯗꯁꯨ ꯍꯧꯕꯒꯤ ꯄꯣꯠ ꯑꯗꯨ ꯂꯥꯛꯈ꯭ꯔꯦꯕ꯫ ꯑꯗꯨ ꯂꯥꯛꯈꯤꯕ ꯑꯗꯨꯗꯁꯨ ꯃꯥꯒꯤꯁꯦ ꯍꯧꯖꯤꯛꯀꯤ ꯅꯪ ꯍꯥꯏꯔꯤꯕ ꯈ꯭ꯔꯤꯁꯇꯣꯐꯔꯅ ꯄꯤꯕ ꯁ꯭ꯇꯦꯠꯃꯦꯟ ꯑꯗꯨ ꯑꯗꯥꯒꯤꯔꯣꯝꯗ ꯑꯩ ꯌꯦꯡꯉꯔꯣꯏ꯫ I am not a party man. ꯑꯗꯨꯒꯤꯗꯤ ꯃꯣꯏ ꯃꯁꯦꯟ BJPꯒ ꯀꯣꯡꯒ꯭ꯔꯦꯁꯀ ꯇꯧꯅꯖꯁꯅꯨ꯫ ꯑꯩꯈꯣꯏꯅ ꯎꯕꯗ ꯃꯔꯨ ꯑꯣꯏꯅ ꯁꯦꯀꯦꯟ ꯇꯥꯔꯝꯁꯦ, ꯁꯤꯗꯒꯤꯗꯤ ꯄꯣꯠ ꯑꯁꯤ ꯃꯔꯨ ꯑꯣꯏꯅ 3rd May 23ꯗꯒꯤꯗꯤ ꯄꯣꯠ ꯑꯁꯤ ꯄꯨꯡꯄꯩ ꯄꯩꯈ꯭ꯔꯦꯕ꯫ ꯒꯚꯔꯟꯃꯦꯟ ꯑꯃ ꯍꯥꯏꯕꯁꯦ Directive Principle of State Policy ꯑꯁꯤꯒꯤ ꯃꯈꯥꯗ Part 4 of the Constitution, ꯃꯁꯤꯗꯤ ꯀꯩꯅꯣꯗ, ꯂꯣꯗ, ꯀꯣꯔꯠꯇ ꯆꯠꯄ ꯌꯥꯕꯗ ꯅꯠꯇꯦ, ꯗꯥꯏꯔꯦꯛꯇꯣꯔꯤꯅꯤꯀꯣ, ꯑꯦꯗꯚꯥꯏꯖꯔꯤ ꯍꯥꯏꯇꯥꯔꯦ꯫ ꯑꯗꯨꯅ Directive Principle have been regarded as soul of the Constitution in India. ꯏꯟꯗꯤꯌꯥꯒꯤ ꯂꯩꯄꯥꯛ ꯉꯥꯛꯂꯣꯟꯁꯤꯒꯤ ꯃꯇꯥꯡꯗ Directive Principle of State Policyꯁꯤꯗꯤ ꯃꯥꯒꯤ ꯊꯋꯥꯏꯅꯤ꯫ ꯃꯁꯤꯗ ꯕꯦꯁ ꯇꯧꯔꯒ ꯃꯗꯨꯒꯤ ꯄ꯭ꯔꯤꯟꯁꯤꯄꯜ ꯃꯌꯥꯝꯗꯣ ꯂꯧꯔꯒ ꯂꯣ ꯑꯣꯟꯊꯣꯛꯑꯒ, ꯂꯣ ꯁꯦꯝꯃꯒ ꯇꯧꯗꯣꯏꯅꯦꯕ ꯋꯦꯜꯐꯤꯌꯥꯔ ꯁ꯭ꯇꯦꯠ ꯑꯃ ꯑꯣꯏꯕꯗ꯫ ꯑꯗꯨꯒꯤ ꯁꯨꯝ ꯃꯊꯪ ꯃꯊꯪ ꯂꯥꯛꯄꯗ ꯍꯥꯏꯔꯤꯕ ꯄꯣꯠ ꯑꯁꯤꯃ ꯀ꯭ꯂꯥꯔꯛꯀ ꯂꯩꯖꯔꯦ꯫ ꯑꯗꯨꯗꯒꯤꯗꯤ ꯍꯧꯖꯤꯛꯀꯤ ꯆꯍꯤ 3 ꯁ꯭ꯋꯥꯏꯁꯤꯗ ꯃꯔꯨꯑꯣꯏꯅ ꯊꯣꯛꯄꯁꯤꯗꯤ ꯀꯔꯤ ꯀꯔꯤ ꯇꯧꯔꯦ? ꯃꯦ 3ꯒꯤ ꯔꯦꯂꯤ ꯑꯁꯦ ꯇꯧꯈ꯭ꯔꯦ꯫ ꯑꯗꯨ ꯃꯗꯨ ꯐꯖꯅ ꯊꯤꯡꯉꯝꯕ ꯌꯥꯕꯗꯨ ꯊꯤꯡꯍꯧꯗ꯭ꯔꯦ꯫ ꯑꯗꯨꯒ ꯃꯦꯒꯤ ꯇꯥꯡ ꯁꯦꯀꯦꯟ ꯋꯤꯛꯀꯤ ꯑꯗꯨꯋꯥꯏꯗꯔ ꯑꯃ ꯑꯣꯅꯔꯦꯕꯜ ꯆꯤꯐ ꯃꯤꯅꯤꯁꯇꯔ ꯑꯃꯅ ꯃꯇꯝꯗ ꯍꯥꯏꯈ꯭ꯔꯦ, ꯃꯁꯦ it was due to the failure of the intelligence. Intelligence ꯐꯦꯂꯔꯗꯒꯤꯅꯤ ꯍꯥꯏꯕ ꯑꯃ ꯃꯥꯅ ꯍꯥꯏꯈ꯭ꯔꯦꯀꯣ꯫ ꯑꯗꯨꯗꯒꯤ ꯃꯦ 12 ꯌꯧꯔꯀꯥꯟꯗ ꯀꯨꯀꯤꯒꯤ ꯂꯦꯖꯤꯁꯂꯦꯆꯔ BJPꯒꯤ ꯇꯔꯦꯠ, ꯑꯗꯨꯒ ꯑꯇꯣꯞꯄ ꯑꯍꯨꯝ ꯑꯃꯒ ꯃꯣꯏ 10, ꯑꯗꯨꯒ ꯀꯨꯀꯤꯒꯤ BJPꯒꯤ ꯃꯟꯇ꯭ꯔꯤ ꯑꯅꯤ ꯌꯥꯎꯅ ꯃꯅꯤꯄꯨꯔ ꯊꯨꯒꯥꯏꯕꯒꯤ ꯋꯥꯔꯣꯜ, ꯑꯗꯨꯒ ꯁꯦꯝ ꯒꯚꯔꯟꯃꯦꯟ ꯑꯁꯤꯕꯨ ꯀꯟꯗꯦꯝ ꯇꯧꯕꯒꯤ ꯋꯥꯉꯥꯡ ꯋꯥꯇꯥ ꯇꯧꯔꯛꯄꯗꯨꯗ ꯉꯁꯤ ꯐꯥꯎꯕꯗ ꯑꯦꯛꯁꯟ ꯂꯧꯗꯕ, ꯃꯁꯤꯃ, ꯃꯁꯤ ꯃꯈꯣꯏꯒꯤ ꯈꯨꯗꯣꯜꯅꯤ ꯍꯥꯏꯇꯥꯔꯦ꯫ ꯑꯗꯒꯤ law and order total ꯐꯦꯂꯔꯗ ꯅꯠꯇꯅ ꯂꯣ ꯑꯦꯟ ꯑꯣꯔꯗꯔꯗꯤ ꯁꯨꯡꯂꯩ ꯂꯩꯇ꯭ꯔꯦꯗꯅ ꯆꯍꯤ 2ꯔꯣꯝ ꯐꯥꯔꯒꯗ꯭ꯔꯥ, ꯑꯩꯈꯣꯏꯒꯤ ꯏꯔꯥꯡ ꯇꯧꯔꯛꯄ ꯊꯥ 6-7ꯀꯤ ꯑꯗꯨꯋꯥꯏꯗ ꯁꯨꯄ꯭ꯔꯤꯝ ꯀꯣꯔꯠꯅ ꯍꯥꯏꯈ꯭ꯔꯦꯕ, ꯃꯅꯤꯄꯨꯔꯗꯗꯤ ꯂꯣ ꯑꯦꯟ ꯑꯣꯔꯗꯔ ꯐꯦꯜ ꯑꯣꯏ ꯍꯥꯏꯗꯦ, ꯃꯅꯤꯄꯨꯔꯗꯗꯤ ꯂꯣ ꯑꯦꯟ ꯑꯣꯔꯗꯔ ꯂꯩꯇ꯭ꯔꯦꯕ꯫ ꯑꯗꯒꯤ ꯁꯦꯟꯇ꯭ꯔꯦꯜ ꯑꯥꯔꯝ ꯐꯣꯔꯁꯦꯁ ꯃꯌꯥꯝꯁꯦ ꯇꯥꯡ 4, ꯃꯦ 4ꯗꯒꯤ ꯍꯧꯅ, 3 ꯅꯨꯡꯗꯥꯡꯗꯒꯤ ꯍꯧꯅ 4ꯗꯒꯤ ꯁꯤꯖꯤꯟꯅꯔꯛꯏꯕ, ꯊꯥꯔꯛꯏꯕ ꯁꯦꯟꯇ꯭ꯔꯦꯜ ꯑꯥꯔꯝ ꯐꯣꯔꯁꯦꯁ ꯀꯔꯤ ꯇꯧꯅꯕ ꯊꯥꯔꯛꯄ? In aid of the civil power, ꯍꯥꯏꯕꯁꯤꯁꯨ ꯊꯥꯔꯛꯄꯁꯤꯗ ꯆꯞ ꯆꯥꯅ in aid of civil powerꯒꯤ ꯄꯣꯠ ꯑꯁꯦ ꯃꯁꯤ ꯂꯩꯇ꯭ꯔꯦꯕ꯫ ꯃꯁꯤ ꯑꯩꯅ ꯃꯔꯛꯇ ꯈꯔꯁꯨ ꯍꯥꯏꯔꯕꯅꯤ꯫ AIR 1998 Supreme Court page 431ꯁꯤꯗ in aid of the civil powerꯁꯤ ꯀꯔꯤꯅꯣ ꯍꯥꯏꯅ ꯍꯥꯏꯕꯗ, "Deployment of armed forces of the Union shall be for the purpose of enabling the civil power in the state to deal with the situation affecting maintenance of public order." Law and order ꯈꯛꯇꯕꯨ ꯅꯠꯇꯦꯀꯣ, ꯈꯔ ꯆꯥꯎꯕ ꯄꯕ꯭ꯂꯤꯛ ꯑꯣꯔꯗꯔ ꯑꯁꯤꯒꯤ ꯃꯦꯟꯇꯦꯟ ꯇꯧꯅꯕ, which has necessitated the deployment of armed forces in the state. ꯁ꯭ꯇꯦꯠꯇꯨꯗ ꯗꯔꯀꯥꯔ ꯂꯩꯔꯛꯄꯗꯒꯤ ꯑꯩꯈꯣꯏꯒꯤ ꯂꯤꯁ 1ꯒꯤ ꯑꯦꯟꯇ꯭ꯔꯤ 2A, ꯑꯗꯨꯒ ꯂꯤꯁ 1ꯒꯤꯅ 1, ꯂꯤꯁ 2ꯒꯤꯅ ꯑꯦꯟꯇ꯭ꯔꯤ 1, ꯑꯗꯨꯗ ꯄꯤꯔꯤꯕ 355ꯇ ꯄꯤꯔꯤꯕ ꯁꯛꯇꯤ in aid of the civil power ꯍꯥꯏꯕꯁꯤ ꯇꯧꯒꯗꯕꯅꯤ ꯍꯥꯏꯔꯒ, ꯃꯁꯤ ꯅꯤꯡꯊꯤꯖꯅ in aid of the civil power ꯇꯧꯕ ꯉꯝꯍꯟꯗ꯭ꯔꯦꯕ꯫ ꯍꯥꯏꯔꯨꯔꯒ ꯀꯅꯥꯒꯨꯝꯕ ꯒ꯭ꯔꯨꯞ ꯈꯔꯅ, "ꯑꯩꯈꯣꯏꯗꯤ ꯅ꯭ꯌꯨꯇ꯭ꯔꯦꯜꯅꯤ", ꯅ꯭ꯌꯨꯇ꯭ꯔꯦꯜ ꯂꯥꯛꯅꯕ ꯊꯥꯔꯛꯄ꯭ꯔꯣ? ꯑꯩꯈꯣꯏꯗꯤ ꯅꯥꯏꯗꯔ ꯀꯨꯀꯤꯅ ꯃꯩꯇꯩ ꯑꯁꯤꯒꯤ ꯃꯤꯆꯪ ꯅꯠꯇꯦ, ꯑꯗꯨꯒꯤ ꯊꯥꯔꯛꯄ ꯅꯠꯇꯦ꯫ ꯁ꯭ꯇꯦꯠ ꯒꯚꯔꯟꯃꯦꯟꯠꯀꯤ, ꯁ꯭ꯇꯦꯠꯀꯤ ꯁꯤꯚꯤꯜ ꯑꯦꯗꯃꯤꯅꯤꯁꯇ꯭ꯔꯦꯁꯟꯒꯤ DCꯒꯤ ꯃꯈꯥꯗ, ꯗꯤꯁꯇ꯭ꯔꯤꯛ ꯃꯦꯖꯤꯁꯇ꯭ꯔꯦꯠꯀꯤ ꯃꯈꯥꯗ, ꯗꯤꯁꯇ꯭ꯔꯤꯛꯇꯨꯗꯀꯣ ꯃꯇꯦꯡ ꯄꯥꯡꯅꯅꯕ, ꯄꯨꯂꯤꯁꯀ ꯂꯣꯏꯅꯅ ꯃꯇꯦꯡ ꯄꯥꯡꯅꯅꯕ ꯊꯥꯔꯛꯄꯁꯦ ꯑꯩꯈꯣꯏꯗꯤ ꯅ꯭ꯌꯨꯇ꯭ꯔꯦꯂꯤꯇꯤꯅ ꯍꯥꯏꯕ ꯌꯥꯗꯦꯕ꯫ ꯁ꯭ꯇꯦꯠꯁꯤ ꯅ꯭ꯌꯨꯇ꯭ꯔꯦꯜꯅꯦꯕ꯫ ꯑꯦꯅꯤ ꯇꯣꯝ ꯗꯤꯛ ꯍꯦꯔꯤꯅ ꯄꯥꯏꯒꯦ ꯄꯥꯏꯌꯨ, ꯁ꯭ꯇꯦꯠ ꯍꯥꯏꯕꯁꯦ ꯂꯣ ꯑꯦꯟ ꯑꯣꯔꯗꯔ ꯉꯥꯛꯀꯗꯕꯅꯤ, ꯄꯕ꯭ꯂꯤꯛ ꯑꯣꯔꯗꯔ ꯉꯥꯛꯀꯗꯕꯅꯤ, ꯃꯗꯨꯒꯤ ꯃꯇꯦꯡ ꯄꯥꯡꯅꯕ ꯂꯥꯛꯄ ꯍꯥꯏꯕꯅꯦꯕ꯫ ꯃꯗꯨꯒꯤ ꯆꯞ ꯆꯥꯕ ꯃꯊꯧꯁꯤ ꯇꯧꯗꯕꯒꯤ ꯃꯃꯤꯗꯤ ꯉꯁꯤ ꯐꯥꯎꯕꯗ ꯑꯥꯔꯝ ꯐꯣꯔꯁꯦꯁ ꯀꯥꯡꯕꯨꯁꯤꯅ, ꯑꯁꯥꯝ ꯔꯥꯏꯐꯜꯅ, ꯑꯗꯨꯅ ꯅꯥꯀꯜ ꯑꯃꯒꯤ ꯃꯤꯆꯪꯗ ꯆꯪꯕ ꯃꯥꯜꯂꯤ, ꯑꯗꯨꯒꯤꯅ ꯈꯨꯠꯂꯥꯏ ꯐꯥꯔꯒ, ꯑꯗꯨꯒꯤꯅ ꯐꯥꯗꯦ, ꯁꯤꯅꯆꯤꯡꯕ ꯃꯌꯥꯝ ꯍꯥꯏꯔꯤꯕꯁꯦ꯫ ꯃꯁꯤꯒꯨꯝꯕꯒꯤ ꯃꯌꯥꯝ ꯑꯃ ꯁꯦꯟꯇ꯭ꯔꯦꯜ ꯑꯥꯔꯝ ꯐꯣꯔꯁꯦꯁꯀꯤ ꯃꯊꯧ ꯇꯧꯍꯟꯗꯕ꯫ Then ꯇꯔꯨꯛꯁꯨꯕꯗ, no action against the violation of the constitutionꯒꯤ Article 19(1)(d), free movement, free movementꯁꯤꯗꯤ ꯃꯌꯥꯝ ꯍꯦꯟꯅ ꯈꯪꯅꯔꯦꯀꯣ꯫ ꯅꯦꯁꯅꯦꯜ ꯍꯥꯏꯋꯦ ꯑꯅꯤꯁꯤꯗ ꯐ꯭ꯔꯤ ꯃꯨꯚꯃꯦꯟ ꯌꯥꯍꯟꯗ꯭ꯔꯤꯕ, ꯀꯗꯥꯏ ꯐꯥꯎꯕ ꯌꯧꯅ ꯐ꯭ꯔꯤ ꯃꯨꯚꯃꯦꯟ ꯆꯠꯊꯣꯛ ꯆꯠꯁꯤꯟ ꯑꯅꯤꯁꯤꯗ ꯅꯠꯇꯅ ꯆꯨꯔꯆꯥꯟꯄꯨꯔ ꯐꯥꯎꯗ ꯆꯠꯄꯗ ꯃꯅꯤꯄꯨꯔꯒꯤ ꯃꯆꯥ, ꯃꯩꯇꯩ ꯃꯆꯥ ꯍꯥꯏꯅꯕꯨꯗꯤ ꯍꯥꯏꯔꯒꯦꯀꯣ, ꯇꯁꯦꯡꯕꯗꯤ ꯃꯩꯇꯩ ꯑꯣꯏꯅ ꯆꯠꯈꯤꯕ ꯅꯠꯇꯦ꯫ ꯁꯨꯄ꯭ꯔꯤꯝ ꯀꯣꯔꯠꯀꯤ ꯑꯣꯅꯔꯦꯕꯜ ꯖꯖ, ꯖꯁꯇꯤꯁ ꯀꯣꯇꯦꯁꯣꯔ, ꯃꯁꯤ ꯖꯖ ꯃꯉꯥ, ꯃꯔꯤ ꯃꯉꯥ ꯁꯨꯄ꯭ꯔꯤꯝ ꯀꯣꯔꯠꯀꯤ ꯃꯌꯥꯝꯁꯤ ꯂꯥꯛꯃꯤꯟꯅꯔꯒ ꯆꯨꯔꯆꯥꯟꯄꯨꯔꯗ ꯀꯣꯔꯠꯀꯤ ꯆꯠꯀꯗꯕꯅꯦꯕ꯫ ꯃꯁꯦ because of the situation, ꯆꯠꯀꯅꯨ ꯍꯥꯏꯅ ꯗꯥꯏꯔꯦꯛ ꯍꯥꯏꯕꯕꯨꯗꯤ ꯅꯠꯇ꯭ꯔꯕꯁꯨ, ꯆꯠꯍꯟꯗꯅꯕ ꯏꯟꯗꯥꯏꯔꯦꯛꯂꯤ, ꯅꯪꯗꯤ ꯆꯠꯄ ꯌꯥꯔꯣꯏ, ꯅꯨꯡꯉꯥꯏꯔꯣꯏ ꯍꯥꯏꯕꯒꯤ ꯋꯥꯈꯜꯁꯤ ꯂꯩꯍꯜꯂꯒ ꯃꯥꯁꯦ ꯆꯠꯄ ꯉꯝꯍꯟꯈꯤꯗꯦꯕ꯫ ꯑꯗꯨ ꯐꯥꯎꯕ ꯌꯧꯗꯅ ꯇꯧꯔꯕ, ꯑꯗꯨꯗꯒꯤ ꯃꯁꯤꯒꯤ ꯃꯇꯥꯡꯁꯤꯗ ꯀꯣꯟꯁꯇꯤꯇ꯭ꯌꯨꯁꯟ ꯄꯨꯔꯥ ꯚꯥꯏꯑꯣꯂꯦꯠ ꯇꯧꯔꯦ꯫ ꯑꯗꯒꯤ ꯑꯥꯔꯇꯤꯀꯜ 19(1)(e), free settlement, ꯃꯁꯥꯒꯤ ꯂꯩꯐꯝ ꯊꯣꯛꯄ, ꯍꯥꯟꯅꯒꯤ ꯑꯣꯔꯤꯖꯤꯅꯦꯜꯗ ꯆꯠꯆꯒꯦ ꯍꯥꯏꯕ ꯑꯦꯅꯤ ꯖꯒꯥ ꯑꯃꯗ ꯌꯨꯝ ꯇꯥꯕ ꯌꯥꯔꯤꯕꯅꯦꯕꯀꯣ, ꯏꯟꯗꯤꯌꯥꯒꯤ ꯃꯐꯝ ꯄꯨꯝꯅꯃꯛꯇ꯫ ꯍꯧꯖꯤꯛꯀꯤꯁꯤꯗꯤ ꯌꯨꯝ ꯇꯥꯔꯒ ꯂꯩꯕ ꯆꯨꯔꯆꯥꯟꯄꯨꯔ, ꯀꯥꯡꯄꯣꯛꯄꯤ, ꯇꯦꯡꯅꯧꯄꯜ ꯂꯩꯕꯁꯤꯗ ꯑꯩꯈꯣꯏ ꯍꯟꯖꯒꯦ ꯍꯥꯏꯅ ꯍꯥꯏꯕ꯫ ꯑꯗꯣ ꯑꯣꯟ ꯗ ꯋꯦ ꯑꯩꯈꯣꯏ ꯀꯨꯀꯤꯒꯤꯁꯨ ꯍꯥꯏꯒꯗꯕꯅꯤ꯫ ꯀꯨꯀꯤꯒꯤ ꯑꯁꯦꯡꯕ ꯀꯨꯀꯤ ꯏꯝꯐꯥꯜꯗ ꯂꯩꯔꯝꯕ, ꯚꯦꯂꯤꯗ ꯂꯩꯔꯝꯕꯁꯤꯡꯁꯨ ꯃꯣꯏꯅ ꯂꯥꯛꯀꯦ ꯍꯥꯏꯖꯗ꯭ꯔꯒꯁꯨ ꯃꯣꯏꯁꯨ ꯄꯤꯒꯗꯕꯅꯦꯕ꯫ ꯑꯗꯨꯒꯨꯝꯕ ꯄꯨꯝꯅꯃꯛ ꯑꯁꯤ ꯐꯦꯜ ꯑꯣꯏꯔꯛꯄ ꯃꯤ ꯑꯇꯩ ꯃꯃꯥꯡꯒꯤꯗꯤ ꯌꯥꯝ ꯍꯥꯏꯔꯔꯣꯏ, 60,000 ꯂꯩꯐꯝ ꯂꯩꯇꯕ ꯑꯗꯨ ꯌꯥꯝ ꯂꯩꯔꯦꯀꯣ, IDP ꯃꯌꯥꯝꯒꯤ꯫ ꯑꯗꯩꯗꯤ ꯈ꯭ꯋꯥꯏ ꯃꯔꯨ ꯑꯣꯏꯅ ꯀꯃꯤꯁꯟ ꯑꯣꯐ ꯏꯟꯀ꯭ꯋꯥꯏꯔꯤ ꯑꯃ headed by Honourable Justice Lamba, Guwahati ꯍꯥꯏ ꯀꯣꯔꯠꯀꯤ ꯍꯥꯟꯅꯒꯤ ꯆꯤꯐ ꯖꯁꯇꯤꯁ ꯑꯃꯅ ꯇꯧꯈꯤꯕ, ꯆꯍꯤ 2ꯔꯣꯝ ꯍꯦꯜꯂꯔꯤꯅꯤ, ꯆꯍꯤ 3, ꯃꯇꯝꯗꯨꯗ ꯊꯥ 6-7 ꯁꯨꯔꯛꯄꯒꯤ ꯑꯗꯨꯋꯥꯏꯗ ꯇꯧꯈꯤꯕ꯭ꯔꯥ, ꯁꯕꯖꯦꯛ ꯇꯨ ꯀꯔꯦꯛꯁꯟ꯫ ꯑꯇꯩ ꯆꯍꯤ 2ꯔꯣꯝꯗꯤ ꯁꯨꯔꯝꯃꯅꯦꯕ꯫ ꯃꯁꯤ ꯃꯑꯣꯡ ꯑꯃ ꯈꯪꯗ꯭ꯔꯦ꯫ ꯑꯆꯨꯝ ꯑꯔꯥꯟ ꯄꯨꯊꯣꯛꯀꯗꯧꯔꯤꯕꯅꯤ꯫ ꯍꯥꯏꯗꯤ ꯏꯗꯤꯇꯔ ꯒꯤꯜꯅ ꯍꯥꯏꯕ, ꯃꯩꯇꯩꯅ ꯇꯧꯕꯅꯤ, ꯑꯗꯨꯗꯤ PUCLꯅꯁꯨ ꯑꯗꯨꯅꯤ ꯍꯥꯏꯗꯅ ꯃꯗꯨ ꯔꯣꯡ ꯅꯦꯔꯦꯇꯤꯞ ꯑꯣꯏꯅ ꯆꯠꯄꯗꯨ ꯅꯠꯇꯕ꯫ ꯀꯩꯅꯣꯅ, ꯍꯣꯝ ꯃꯤꯅꯤꯁꯇ꯭ꯔꯤꯅ, ꯑꯃꯤꯠ ꯁꯥꯍꯒꯤ ꯃꯤꯅꯤꯁꯇ꯭ꯔꯤꯅ ꯁꯦꯝꯖꯕ, ꯁ꯭ꯇꯦꯠꯀꯤꯁꯨ ꯅꯠꯇꯕ, ꯁꯦꯟꯇꯔꯅ ꯁꯦꯝꯕ ꯀꯃꯤꯁꯟ ꯑꯣꯐ ꯏꯟꯀ꯭ꯋꯥꯏꯔꯤ ꯑꯦꯛ 1952ꯒꯤ ꯃꯈꯥꯗ ꯁꯦꯝꯕ ꯑꯁꯤꯒꯤ ꯔꯤꯄꯣꯔꯠꯁꯦ, ꯔꯤꯄꯣꯔꯠꯇ ꯂꯥꯏꯅ ꯀꯗꯥꯏ ꯌꯧꯔꯒꯦ ꯁꯤ ꯃꯑꯣꯡ ꯃꯥꯁꯤ ꯈꯪꯗ꯭ꯔꯤ꯫ ꯃꯁꯤ ꯁꯔꯀꯥꯔꯁꯤꯅ ꯄꯤꯕ ꯈꯨꯗꯣꯜꯂꯥ? Then ꯃꯩꯇꯩꯒ ꯀꯨꯀꯤꯒ ꯆꯪꯅꯕ ꯌꯥꯍꯟꯗꯕꯒꯤ ꯃꯌꯥꯝ ꯑꯃ ꯂꯩꯔꯦ꯫ Then BJP government of Manipur, that too supported by all the MLA 55ꯅ, ꯑꯦꯛꯁꯦꯞ ꯀꯣꯡꯒ꯭ꯔꯦꯁꯀꯤ ꯃꯉꯥ ꯅꯠꯇꯅ, 55ꯅ, BJPꯒꯤ 37, BJP ꯅꯠꯇꯕꯒꯤ ꯃꯌꯥꯝ ꯑꯃ ꯄꯨꯜꯂꯒ 55ꯅ ꯄꯨꯂꯞ ꯁꯄꯣꯔꯠ ꯇꯧꯕ ꯒꯣꯔꯃꯦꯟ ꯑꯁꯦ, ꯃꯁꯤꯕꯨ ꯃꯈꯣꯏꯒꯤ ꯃꯁꯥꯒꯤ ꯒꯚꯔꯟꯃꯦꯟ ꯗꯕꯜ ꯏꯟꯖꯤꯟ, ꯃꯅꯤꯄꯨꯔꯒꯤ ꯏꯟꯖꯤꯟꯁꯤꯕꯨ ꯁꯦꯟꯇꯔꯒꯤ ꯏꯟꯖꯤꯟ ꯑꯆꯧꯕꯁꯤꯅ ꯊꯕꯛ ꯂꯥꯎꯅ ꯀꯛꯊꯠꯂꯒ ꯀꯔꯤ ꯇꯧꯅꯕ? ꯅꯈꯣꯏ ꯀꯣꯟꯁꯇꯤꯇ꯭ꯌꯨꯁꯟꯒꯤ ꯄ꯭ꯔꯣꯕꯤꯖꯟꯒꯤ ꯃꯈꯥꯗ ꯒꯚꯔꯟꯃꯦꯟꯁꯤ ꯀꯦꯔꯤ ꯇꯧꯕ ꯉꯝꯗ꯭ꯔꯦ꯫ ꯌꯦꯁ, ꯑꯗꯨꯐꯥꯎ ꯃꯤꯗꯨ ꯉꯝꯗꯕ ꯌꯥꯏ, ꯅꯪ ꯉꯝꯗ꯭ꯔꯗꯤ ꯅꯪ ꯇꯧꯔꯣꯗꯅ, ꯅꯣꯡꯉꯥꯜꯂꯒ ꯑꯃ ꯁꯤꯜꯂꯨꯗꯅ꯫ ꯑꯗꯨꯐꯥꯎ ꯁꯤꯟꯗ꯭ꯔꯕ꯫ ꯑꯗꯨ as a result of that, ꯅꯨꯃꯤꯠ ꯍꯨꯝꯅꯤ ꯃꯔꯤꯅꯤ ꯂꯩꯔꯒ ꯐꯦꯕ꯭ꯔꯨꯋꯥꯔꯤ 13ꯗꯒꯤ 9ꯒꯤ ꯃꯇꯨꯡꯗ ꯑꯗꯨꯗꯤ ꯁꯔꯀꯥꯔꯁꯦ ꯄ꯭ꯔꯁꯤꯗꯦꯟ ꯔꯨꯜ ꯇꯧꯔꯦ ꯍꯥꯏꯗꯅ ꯁꯁꯄꯦꯟꯗꯦꯗ ꯑꯦꯅꯤꯃꯦꯁꯟ ꯑꯃꯨꯛ ꯁꯦꯝꯕ ꯌꯥꯕꯒꯤ ꯀꯩꯅꯣꯗ ꯇꯧꯔꯒ ꯇꯧꯕ꯫ BJP ꯁꯔꯀꯥꯔꯅ ꯄꯤꯔꯤꯕ ꯄ꯭ꯔꯖꯦꯟꯇꯦꯁꯟꯁꯦ ꯑꯐꯕꯒꯤꯔ ꯐꯠꯇꯕꯒꯤꯔ ꯍꯥꯏꯗꯣ ꯑꯇꯥꯕ ꯃꯤꯅ ꯈꯟꯕꯤꯔꯣ꯫ ꯑꯗꯨꯗꯒꯤꯗꯤ ꯑꯃꯨꯛ ꯑꯩꯈꯣꯏꯒꯤ ꯃꯥꯒꯤ ꯍꯥꯟꯅꯒꯤ ꯄꯣꯄꯨꯂꯔ ꯒꯣꯔꯃꯦꯟ ꯑꯗꯨꯗ ꯃꯥꯄꯟꯁꯨꯕꯗ ꯑꯩꯅ ꯄꯤꯔꯤ ꯄꯣꯏꯟ ꯑꯁꯦ ꯌꯨꯅꯤꯐꯥꯏꯠ ꯀꯃꯥꯟ ꯂꯧꯊꯣꯛꯈ꯭ꯔꯦ꯫ ꯇꯦꯟꯅꯔꯨꯔꯒꯗꯤ ꯂꯧꯊꯣꯛꯄ ꯅꯠꯇꯦꯅ ꯃꯁꯥꯅ ꯌꯥꯅ ꯑꯗꯨꯝ ꯃꯥꯅ ꯑꯣꯔꯗꯔ ꯊꯣꯛꯆꯕꯅꯤ ꯒꯕꯔꯅꯔꯒꯤ ꯃꯤꯡꯗ꯫ ꯃꯇꯝꯗꯨꯒꯤ ꯍꯣꯝ ꯀꯃꯤꯁꯅꯔꯅ ꯁꯣꯏ ꯇꯧꯏ꯫ ꯒꯕꯔꯅꯔꯅ ꯁꯣꯏ ꯇꯧꯕ ꯍꯥꯏꯁꯤ ꯑꯦꯛꯖꯤꯀ꯭ꯌꯨꯇꯤꯚꯀꯤ ꯊꯕꯛ ꯈꯨꯗꯤꯡꯃꯛ Article 166 of the Constitution ꯃꯈꯥꯗ ꯒꯕꯔꯅꯔꯒꯤ ꯃꯤꯡꯗ ꯂꯣꯏꯅ ꯊꯣꯛꯀꯅꯦꯕ꯫ ꯇꯧꯕꯇꯕꯨ ꯀꯥꯎꯟꯁꯤꯜ ꯑꯣꯐ ꯃꯤꯅꯤꯁꯇꯔ ꯂꯩꯕꯅꯤꯅ, ꯀꯥꯎꯟꯁꯤꯜ ꯑꯣꯐ ꯃꯤꯅꯤꯁꯇꯔꯒꯤ ꯃꯀꯣꯛ ꯆꯤꯐ ꯃꯤꯅꯤꯁꯇꯔꯅ "ꯌꯥꯔꯦ, ꯒꯣ ꯑꯍꯦꯗ" ꯍꯥꯏꯔꯒ ꯄꯤꯔꯤꯕꯅꯦꯕ꯫ ꯍꯥꯏꯗꯅ ꯑꯃꯤꯠ ꯁꯥꯍꯅ ꯅꯠꯇ꯭ꯔꯒ ꯀꯅꯥꯒꯨꯝꯕ ꯀꯩꯅꯣ ꯄꯤꯕꯅꯗꯤ ꯍꯥꯏꯕ ꯌꯥꯏ꯫ ꯑꯗꯨ ꯇꯁꯦꯡꯅ ꯊꯦꯝꯃꯒ ꯑꯣꯔ ꯅꯝꯗꯅ ꯂꯧꯊꯣꯛꯄꯅꯤꯅꯦ꯫ ꯀꯕꯆ ꯀꯨꯟꯗ꯭ꯔꯥ ꯂꯧꯊꯣꯛꯄ ꯍꯥꯏꯅ ꯑꯩꯅ ꯃꯃꯥꯡꯗ ꯍꯥꯏꯔꯤꯗꯣ꯫ ꯀꯩꯁꯤꯟꯅꯅ ꯂꯧꯊꯣꯛꯄ ꯑꯗꯨꯃꯥꯏꯅ꯫ ꯑꯗꯨ ꯂꯧꯊꯣꯛꯄꯤꯕ, ꯑꯗꯨꯅ ꯁꯥꯁꯣꯟ ꯇꯧꯕ ꯉꯝꯍꯟꯗꯕ, ꯗꯦꯃꯣꯀ꯭ꯔꯦꯇꯤꯛ ꯚꯦꯂꯨ ꯂꯩꯍꯟꯗꯕ, ꯑꯗꯨꯗꯒꯤ ꯃꯌꯥꯝꯁꯤꯒꯤ ꯃꯊꯛꯇ ꯌꯥꯝ ꯁꯥꯡꯗꯣꯛꯈꯤꯗꯧꯔꯦ꯫ ꯚꯥꯔꯠꯀꯤ ꯄ꯭ꯔꯙꯥꯟ ꯃꯟꯇ꯭ꯔꯤ, BJPꯒꯤ ꯃꯀꯣꯛ ꯑꯁꯤꯅ for the last 3 years ꯃꯁꯤꯗ ꯃꯥꯒꯤ ꯁ꯭ꯇꯦꯠ ꯁꯔꯀꯥꯔꯅ ꯗꯁꯥ ꯇꯥꯔꯦ ꯍꯥꯏꯔꯤꯕꯁꯤꯗ Chief Minister, Council of Minister, BJP ꯁ꯭ꯇꯦꯠꯀꯤ ꯄ꯭ꯔꯁꯤꯗꯦꯟ, MLA ꯑꯃ ꯐꯥꯎꯕ ꯉꯁꯤ ꯐꯥꯎꯕ ꯎꯅꯗꯦꯕ꯫ ꯈ꯭ꯋꯥꯏꯗꯒꯤ BJP ꯁꯔꯀꯥꯔꯁꯤꯗ ꯄꯤꯔꯤꯕꯁꯦ ꯀꯔꯤꯒꯤꯅꯣ? ꯃꯥ ꯎꯅꯕ ꯗꯔꯀꯥꯔ ꯂꯩꯇꯕ꯭ꯔꯥ? ꯌꯨꯝ ꯌꯨꯝꯖꯥꯎꯗꯨꯗ ꯃꯆꯥ ꯃꯁꯨ ꯃꯌꯥꯝꯅ ꯃꯑꯣꯡ ꯃꯔꯤꯟ ꯇꯥꯅ ꯂꯩꯔꯒ ꯃꯄꯥꯗꯣ ꯂꯩꯕꯗꯨꯅ ꯃꯄꯥꯗꯨꯅ ꯈꯤꯇ ꯐꯥꯎꯕ ꯍꯪꯐꯝ ꯊꯣꯛꯇꯕ꯭ꯔꯥꯅꯦ? "ꯑꯦ, ꯁꯤꯗꯤ ꯅꯃꯥꯒ ꯍꯣꯝ ꯃꯤꯅꯤꯁꯇꯔꯒ ꯑꯗꯨꯝ ꯇꯧꯅꯨ, ꯑꯩꯒꯤ ꯗꯔꯀꯥꯔ ꯂꯩꯇꯦꯅ" ꯌꯨꯝ ꯃꯩ ꯊꯥꯔꯛꯑꯕꯅꯤ, ꯅꯥꯀꯜ ꯑꯃ ꯆꯥꯛꯁꯪ ꯆꯪꯂꯛꯑꯕꯅꯤ, ꯑꯃꯒ ꯑꯃꯒ ꯆꯪꯅꯕ ꯌꯥꯗ꯭ꯔꯕꯅꯤ꯫ ꯑꯗ ꯃꯄꯥꯗꯨꯕꯨ ꯑꯗꯨꯝ ꯂꯩꯒꯗ꯭ꯔꯥ ꯍꯥꯏꯕ? ꯀꯅꯥꯒꯨꯝꯕꯅ ꯃꯥ ꯂꯥꯛꯄ ꯀꯔꯤ ꯗꯔꯀꯥꯔ ꯂꯩ? ꯂꯥꯛꯄ ꯌꯥꯝ ꯗꯔꯀꯥꯔ ꯂꯩꯅꯦ꯫ ꯂꯥꯛꯄꯗ ꯅꯠꯇꯦ, ꯎꯅꯒꯗ꯭ꯔꯥ? "ꯍꯦ ꯕꯤꯔꯦꯟ, ꯀꯝ ꯑꯣꯟ, ꯀꯩꯅꯣ ꯅꯪ ꯇꯧꯔꯤꯁꯦ? ꯅꯪ ꯉꯝꯗ꯭ꯔꯒ ꯁꯤ ꯂꯧꯔꯣ, ꯁꯤ ꯄꯨꯔꯣ", ꯑꯗꯒꯤ ꯍꯣꯝ ꯃꯤꯅꯤꯁꯇꯔꯅ 5ꯅꯤ 10ꯅꯤ ꯂꯩꯔꯣ ꯄ꯭ꯔꯃꯥꯟꯅꯤ꯫ ꯑꯗꯨ ꯄꯨꯝꯅꯃꯛ ꯑꯗꯣ ꯑꯃꯠꯇ ꯇꯧꯗꯕꯁꯤꯁꯨ BJPꯒꯤ ꯁꯥꯁꯣꯟꯅ ꯄꯤꯕ ꯄꯣꯠ ꯑꯃꯅꯦꯕ꯫ ꯑꯗꯨꯒ ꯀꯝꯃꯨꯅꯦꯜ ꯄꯣꯂꯤꯇꯤꯛꯁ ꯍꯥꯏꯒꯗ꯭ꯔꯥ, ꯏꯊꯅꯤꯛ ꯀꯥꯡꯂꯨꯞ ꯑꯃꯒ ꯏꯊꯅꯤꯛ ꯀꯥꯡꯂꯨꯞ ꯑꯃꯒ ꯌꯦꯡꯊꯤꯅꯍꯟꯅꯕ, ꯅꯥꯒꯥꯒ ꯑꯇꯣꯞꯄꯒ, ꯀꯨꯀꯤꯒ ꯑꯇꯣꯞꯄꯒ, ꯃꯩꯇꯩꯒ ꯑꯇꯣꯞꯄꯒ, ꯃꯩꯇꯩꯒ ꯃꯩꯇꯩꯒ, ꯄꯥꯉꯜꯒ ꯑꯗꯨꯒ ꯑꯗꯥꯒ, ꯑꯁꯤꯒꯨꯝꯕꯒꯤ ꯃꯌꯥꯝ ꯑꯃ ꯗꯤꯚꯥꯏꯠ ꯑꯦꯟ ꯔꯨꯜ, ꯃꯅꯤꯄꯨꯔꯗꯤ ꯃꯥꯡꯉꯣꯏꯗꯕ꯫ ꯄ꯭ꯔꯖꯥꯗꯨꯒꯤ ꯃꯔꯛꯇ ꯈꯔ ꯑꯦꯟꯇꯤ ꯏꯟꯗꯤꯌꯥ ꯑꯣꯏꯕ ꯃꯥꯟꯕ ꯃꯩꯇꯩꯒꯁꯦ, ꯑꯁꯤꯗ ꯑꯀꯟ ꯑꯀꯟꯕ ꯑꯇꯣꯞꯄ ꯀꯥꯡꯕꯨ ꯇꯧꯔꯦ ꯍꯥꯏꯔꯒ ꯐꯨꯖꯤꯜꯂꯛꯇꯅ ꯑꯁꯤꯒꯨꯝꯕ ꯃꯌꯥꯝꯁꯦ, ꯃꯁꯤꯒ ꯃꯔꯤ ꯂꯩꯅꯅ ꯍꯥꯏꯕ꯭ꯔꯥ ꯍꯥꯏꯗꯕ꯭ꯔꯥ, ꯅꯪ ꯈ꯭ꯔꯤꯁꯇꯣꯐꯔꯒꯤ ꯃꯃꯤꯡꯗꯨ ꯑꯩ ꯄꯜꯂꯔꯣꯏ꯫ ꯍꯥꯏꯔꯤꯕ ꯃꯌꯥꯝꯁꯦ ꯐꯅ ꯈꯟꯒꯦꯔꯥ ꯐꯠꯇꯅ ꯈꯟꯒꯦꯔꯥ, ꯃꯁꯤ ꯄꯨꯝꯅꯃꯛꯁꯤ BJP ꯒꯚꯔꯟꯃꯦꯟꯠꯀꯤ, either state or centre, BJP government ꯍꯥꯏꯕꯁꯤꯒꯤ ꯄ꯭ꯔꯖꯦꯟꯇꯦꯁꯟꯅꯦꯕ꯫ ꯑꯗꯨ ꯑꯐꯕꯗ ꯂꯧꯒꯦꯔꯥ ꯐꯠꯇꯕꯗ ꯂꯧꯒꯦꯔꯥ, it is up to you. ꯌꯥꯏ꯫ Thank you very much, ꯄꯥꯕꯨꯡ꯫ ꯌꯥꯝ ꯅꯨꯡꯉꯥꯏꯖꯩ ꯄꯥꯕꯨꯡꯅ ꯊꯝꯕꯤꯔꯤꯕꯁꯤ꯫ ꯑꯩꯈꯣꯏꯒꯤ 2017ꯗꯒꯤ BJPꯅ ꯃꯅꯤꯄꯨꯔꯗ ꯄꯥꯜꯂꯛꯄꯗꯒꯤ ꯂꯩꯔꯤꯕ ꯃꯈꯣꯏꯒꯤ ꯄ꯭ꯔꯖꯦꯟꯇꯦꯁꯟꯁꯤꯡꯁꯤꯗ ꯂꯥꯞꯁꯦꯁ ꯑꯗꯨ ꯍꯧꯒꯠꯂꯛꯄꯗ ꯈꯔ ꯐꯔꯝꯕꯒꯤ ꯀꯩꯅꯣꯗꯨꯅꯤ ꯄꯥꯕꯨꯡꯅ ꯊꯝꯕꯤꯔꯤꯁꯤ꯫ ꯄꯥꯕꯨꯡ, ꯅꯥꯀꯜ ꯑꯃꯔꯣꯝꯗ ꯍꯧꯖꯤꯛꯁꯦ ꯑꯩꯈꯣꯏꯒꯤ ꯄꯣꯄꯨꯂꯔ ꯒꯚꯔꯟꯃꯦꯟꯠ ꯑꯃ ꯐꯣꯔꯃꯦꯁꯟꯒꯤ ꯃꯇꯥꯡꯁꯤꯗꯁꯨ ꯃꯤꯌꯥꯝꯁꯤ ꯄꯕ꯭ꯂꯤꯛꯇꯁꯨ ꯌꯥꯝ ꯆꯃꯝꯅꯕ, ꯍꯥꯏꯕꯗꯤ BJPꯒꯤ MLAꯒꯤ ꯃꯥꯏꯀꯩꯗꯒꯤ ꯊꯝꯃꯛꯄꯁꯤ ꯄꯥꯕꯨꯡ, ꯁ꯭ꯇꯦꯠꯃꯦꯟꯁꯤ ꯈꯔ ꯑꯃꯅ 26 ꯐꯦꯕ꯭ꯔꯨꯋꯥꯔꯤꯒꯤ ꯃꯃꯥꯡ, ꯖꯅꯋꯥꯔꯤ ꯃꯃꯥꯡꯐꯥꯎꯗ ꯁꯦꯝꯕ ꯌꯥꯅ ꯂꯩꯁꯨ ꯍꯥꯏ, ꯈꯔ ꯑꯃꯅ ꯂꯩꯇꯦꯁꯨ ꯍꯥꯏ, ꯑꯗꯒꯤ MLA ꯑꯃꯅ ꯑꯃꯨꯛ, ꯍꯥꯏꯕꯗꯤ ꯑꯗꯨꯝ ꯌꯥꯝ ꯐꯣꯡꯅ ꯄꯣꯏꯟꯠ ꯑꯅꯤꯅꯦ ꯃꯥꯅ ꯄꯤꯔꯤꯁꯤ, ꯗꯤꯖꯣꯜꯚ ꯇꯧꯕ ꯑꯃ ꯅꯠꯇ꯭ꯔꯒꯅ ꯏꯃꯔꯖꯦꯟꯁꯤ ꯐꯥꯎꯗꯤ ꯊꯥꯖꯗꯦ ꯍꯥꯏꯕ ꯑꯃꯗꯤ ꯍꯥꯏꯔꯤ꯫ ꯁꯤꯒꯤ ꯃꯇꯥꯡꯗ ꯄꯥꯕꯨꯡ, ꯂꯩꯔꯤꯕ ꯍꯧꯖꯤꯛ ꯃꯅꯤꯄꯨꯔꯒꯤ ꯁꯤꯒꯤ ꯁꯤꯆꯨꯋꯦꯁꯟꯁꯤꯗ ꯄꯥꯕꯨꯡ, ꯑꯗꯒꯤ ꯍꯥꯏꯔꯤꯕ ꯑꯩꯈꯣꯏꯒꯤ ꯑꯦꯁꯦꯝꯕ꯭ꯂꯤ ꯀꯣꯟꯁꯇꯤꯇꯨꯋꯦꯟꯁꯤꯒꯤ MLA ꯑꯃꯅ ꯍꯥꯏꯕꯁꯤ, ꯃꯤꯌꯥꯝꯅ ꯃꯇꯝ ꯑꯃꯗ ꯌꯥꯝ ꯇꯣꯏꯅ ꯄꯥꯝꯈꯤꯕ ꯄ꯭ꯔꯁꯤꯗꯦꯟꯠ ꯔꯨꯜ, ꯄ꯭ꯔꯁꯤꯗꯦꯟꯠ ꯔꯨꯜ ꯍꯥꯏꯕꯗꯣ ꯍꯧꯖꯤꯛ ꯄ꯭ꯔꯁꯤꯗꯦꯟꯠ ꯔꯨꯜ ꯂꯩꯔꯦ꯫ ꯀꯔꯤꯒꯤꯗꯃꯛꯇ ꯍꯧꯖꯤꯛ ꯑꯃꯨꯛ ꯄꯣꯄꯨꯂꯔ ꯒꯚꯔꯟꯃꯦꯟꯠꯁꯤ ꯃꯤꯌꯥꯝꯅ ꯄꯥꯝꯕꯗꯨꯒꯤ ꯃꯇꯨꯡ ꯏꯟꯅ ꯄ꯭ꯔꯁꯤꯗꯦꯟꯠ ꯔꯨꯜꯁꯦ ꯊꯝꯈꯤ ꯍꯥꯏꯕ ꯇꯥꯔꯒꯗꯤ, ꯍꯧꯖꯤꯛ ꯄꯥꯕꯨꯡꯅ ꯍꯪꯕ ꯌꯥꯕ ꯋꯥꯍꯪ ꯑꯃꯅ, ꯃꯤꯌꯥꯝꯅ ꯍꯧꯖꯤꯛ ꯄꯥꯝꯃꯤꯁꯦ ꯄꯣꯄꯨꯂꯔ ꯒꯚꯔꯟꯃꯦꯟꯠ ꯑꯃ ꯐꯣꯔꯝ ꯇꯧꯕ, ꯑꯗꯨꯒ IDPꯁꯤꯡꯁꯦ ꯃꯁꯥ ꯃꯁꯥꯒꯤ ꯃꯌꯨꯝꯗ ꯆꯪꯕꯁꯤꯅꯦꯕ, ꯄꯥꯕꯨꯡ꯫ ꯑꯗꯨ ꯑꯣꯏꯕ ꯇꯥꯔꯒꯗꯤ ꯃꯤꯌꯥꯝꯅ ꯄꯥꯝꯕ ꯇꯥꯔꯒꯗꯤ, ꯃꯤꯌꯥꯝꯅ ꯄꯥꯝꯕ ꯄ꯭ꯔꯁꯤꯗꯦꯟꯠ ꯔꯨꯜꯗꯨ ꯁꯦꯟꯇ꯭ꯔꯦꯜ ꯂꯩꯉꯥꯛꯅ ꯄꯤꯔꯛꯑꯦ ꯍꯥꯏ ꯇꯥꯔꯒꯗꯤ, ꯃꯤꯌꯥꯝꯅ ꯄꯥꯝꯃꯤꯕꯁꯤꯁꯨ ꯁꯦꯟꯇꯔ ꯂꯩꯉꯥꯛꯅ ꯄꯤꯐꯝ ꯊꯣꯛꯇꯕ꯭ꯔꯕ? Formation of new government and IDPꯁꯤꯡꯁꯦ ꯃꯌꯨꯝꯗ ꯍꯟꯖꯤꯟꯕ ꯍꯥꯏꯕꯁꯦ, ꯄꯥꯕꯨꯡ, ꯀꯃꯥꯏꯅ ꯊꯝꯕꯤꯅꯤꯡꯉꯤ? ꯃꯤꯌꯥꯝꯅ ꯄꯥꯝꯕ ꯄꯥꯝꯗꯕ ꯑꯗꯨꯒꯤ ꯅꯠꯇꯦꯅ, ꯍꯥꯟꯅꯒꯤ ꯒꯚꯔꯟꯃꯦꯟꯗꯨꯅ ꯊꯕꯛ ꯀꯔꯤꯝꯇ ꯇꯧꯗ꯭ꯔꯒꯗꯤ ꯑꯗꯨ ꯅꯠꯇꯕ ꯑꯇꯣꯞꯄ ꯑꯃ ꯇꯧ ꯍꯥꯏꯕ ꯆꯨꯝꯗ꯭ꯔꯣ? ꯑꯩꯃꯛ ꯍꯥꯏꯔꯤꯕꯅꯤꯅꯦ꯫ ꯑꯩꯒꯤ ꯏꯅꯥꯎ ꯕꯤꯔꯦꯟꯅ ꯄꯥꯏꯕꯗꯨ ꯅꯨꯄꯥ ꯊꯣꯛꯅ ꯊꯕꯛꯇꯨ ꯇꯧꯕ ꯉꯝꯗ꯭ꯔꯕꯗꯤ ꯇꯣ, ꯑꯗꯨꯒ ꯐꯠꯇ꯭ꯔꯦ ꯍꯥꯏꯔꯤꯕ ꯄ꯭ꯔꯁꯤꯗꯦꯟ ꯇꯧꯔꯣ ꯍꯥꯏꯕꯅꯦꯕ꯫ ꯑꯗꯨꯅ ꯀꯩ ꯀꯩꯗꯅ ꯆꯠꯂꯒ ꯁꯣꯝ ꯑꯣꯛꯅꯕꯅꯦꯕ꯫ ꯁꯣꯝ ꯑꯣꯛꯅꯔꯦ ꯑꯗꯨꯅ ꯑꯃꯨꯛ ꯀꯩꯗ ꯍꯟꯖꯤꯟꯁꯦ ꯍꯥꯏꯕ ꯅꯠꯇꯦ꯫ ꯄ꯭ꯔꯁꯤꯗꯦꯟ ꯔꯨꯜꯅ ꯐꯔꯦꯅ ꯍꯥꯏꯔꯨꯔꯤꯕꯁꯤ ꯀꯔꯤꯒꯤꯅꯣ? ꯍꯥꯟꯅ ꯀꯔꯤ ꯇꯧꯗꯕꯒꯤꯅꯣꯕ? ꯍꯥꯟꯅ ꯑꯐꯕ ꯊꯕꯛ ꯇꯧꯔꯗꯤ ꯀꯅꯥꯅ ꯍꯥꯏꯗꯣꯏꯅꯣ? ꯀꯅꯥꯝ ꯍꯥꯏꯔꯣ, ꯃꯣꯏ ꯃꯁꯥꯅ ꯑꯗꯨꯝ ꯊꯝꯖꯔꯕꯅꯦ ꯄ꯭ꯔꯁꯤꯗꯦꯟ ꯔꯨꯜꯗꯣ꯫ ꯍꯥꯏꯗꯤ, in accordance with the provision of the constitution, ꯑꯗꯨꯒꯤ ꯃꯈꯥꯗ ꯑꯩꯈꯣꯏꯒꯤ BJP, ꯑꯩꯈꯣꯏꯒꯤ ꯒꯚꯔꯟꯃꯦꯟꯠꯁꯦ ꯇꯧꯕ ꯉꯝꯖꯗ꯭ꯔꯦ ꯍꯥꯏꯗꯅ ꯃꯤꯅꯤꯁꯇ꯭ꯔꯤ, ꯀꯩꯅꯣꯅ, ꯀꯦꯕꯤꯅꯦꯠꯅ, ꯄ꯭ꯔꯥꯏꯝ ꯃꯤꯅꯤꯁꯇꯔꯅ ꯂꯨꯆꯤꯡꯕ ꯀꯦꯕꯤꯅꯦꯠꯅ ꯋꯥꯔꯦꯞ ꯂꯧꯔꯒ ꯄ꯭ꯔꯁꯤꯗꯦꯟ ꯗ꯭ꯔꯧꯄꯗꯤꯗ ꯄꯤꯔꯤꯕꯅꯦꯕ꯫ ꯑꯗꯨꯒꯤ ꯄꯣꯠ ꯑꯗꯨꯗ ꯍꯧꯖꯤꯛ ꯍꯥꯏꯅꯔꯤꯕ ꯃꯌꯥꯝꯁꯦ ꯃꯃꯥꯡꯗ ꯏꯟꯊꯣꯛ ꯏꯟꯁꯤꯟ ꯇꯣꯝꯆꯥꯅꯁꯨ ꯍꯥꯏꯔꯦꯀꯣ꯫ ꯍꯧꯖꯤꯛ ꯍꯧꯖꯤꯛ ꯂꯩꯔꯤꯕ, ꯍꯧꯖꯤꯛ ꯍꯧꯖꯤꯛ ꯊꯣꯛꯏꯕꯁꯦ ꯍꯧꯖꯤꯛ ꯍꯧꯖꯤꯛꯀꯤ ꯒꯚꯔꯟꯃꯦꯟꯠꯀꯤ ꯔꯦꯁꯄꯣꯟꯁꯤꯕꯜꯅꯦꯕ꯫ Very true. ꯑꯗ ꯃꯃꯥꯡꯗ ꯑꯩꯒꯤ ꯏꯄꯥꯗꯨꯅ ꯃꯇꯨ ꯑꯍꯨꯝ ꯊꯤꯔꯝꯃꯤ, ꯑꯗꯨꯅ ꯃꯗꯨꯒꯤ ꯗꯣꯁꯅꯦ ꯑꯩꯅ ꯉꯁꯤ ꯉꯥꯎꯔꯤꯕꯁꯦ꯫ ꯑꯩ ꯑꯇꯣꯝꯕꯤꯅ ꯄꯣꯛꯄꯅꯤ, ꯑꯗꯨꯅ ꯑꯩ ꯏꯄꯥꯗꯣ ꯍꯥꯠꯀꯗꯕꯅꯤꯅ ꯍꯧꯖꯤꯛ ꯇꯧ ꯂꯩꯒꯗ꯭ꯔꯣ? ꯂꯩꯈꯤꯗ꯭ꯔꯦ ꯏꯄꯥꯗꯣ꯫ ꯂꯩꯈꯤꯗ꯭ꯔꯦꯕ꯫ ꯂꯩꯈꯤꯗ꯭ꯔꯕꯗꯨꯗ ꯑꯩꯈꯣꯏꯒꯤ ꯀꯣꯔꯠꯀꯤ ꯖꯨꯗꯤꯁꯤꯌꯥꯔꯤꯒꯤꯗ ꯆꯍꯤ 15ꯒꯤ ꯃꯃꯥꯡꯗ, ꯆꯍꯤ 7ꯀꯤ ꯃꯃꯥꯡꯗ ꯁꯨꯄ꯭ꯔꯤꯝ ꯀꯣꯔꯠꯀꯤ ꯅꯠꯇ꯭ꯔꯒ ꯍꯥꯏ ꯀꯣꯔꯠꯀꯤ ꯖꯖ ꯕꯦꯟꯆ ꯑꯃꯅ ꯀꯩꯅꯣꯝꯃ ꯇꯥꯔꯝꯃꯦꯕ꯫ ꯁꯨ ꯊꯝꯒꯗꯕꯅꯤ ꯅꯠꯇ꯭ꯔꯒ ꯑꯗꯨ ꯀꯔꯤꯒꯨꯝꯕ ꯄꯣꯠ ꯑꯃ ꯐꯠꯇ꯭ꯔꯦ, ꯍꯧꯖꯤꯛ ꯆꯨꯅꯗ꯭ꯔꯦꯅꯦ꯫ ꯍꯧꯖꯤꯛꯀꯤ ꯖꯖ ꯗꯤꯕꯤꯖꯟ ꯕꯦꯟꯆꯇꯨꯅ, "ꯑꯦ, ꯍꯥꯟꯅ ꯇꯥꯔꯝꯕꯗꯨ ꯌꯥꯔꯣꯏ, ꯁꯤ ꯑꯣꯏꯔꯅꯤ꯫ ꯅꯪ ꯍꯥꯟꯅ ꯁꯨꯃꯥꯏꯅ ꯇꯧ, ꯑꯦ, ꯑꯗꯨ ꯆꯠꯅꯔꯔꯣꯏ꯫ ꯂꯣꯏꯔꯦ, ꯑꯗꯨꯗ ꯀꯩꯁꯨ ꯍꯥꯟꯅꯒꯤ ꯖꯖꯗꯣ, ꯑꯗꯨ ꯇꯧꯕꯅꯤ, ꯑꯗꯥ ꯇꯧꯕꯅꯤ, ꯀꯩꯁꯨ ꯀꯃꯦꯟ ꯄꯤꯗꯦꯕ꯫ ꯋꯥꯇꯦꯚꯔ ꯀꯣꯡꯒ꯭ꯔꯦꯁꯅ ꯇꯧꯕꯗꯨ ꯐꯠꯇꯕ ꯑꯣꯏꯔꯣ, ꯌꯦꯁ, we all agri. ꯃꯥ ꯑꯃꯨꯛ ꯆꯤꯡꯈꯠꯂꯨꯈꯤꯗ꯭ꯔꯣ? ꯅꯠꯇ꯭ꯔꯒ ꯃꯣꯏꯗ ꯁꯔꯀꯥꯔ ꯁꯤꯟꯅꯒꯗ꯭ꯔꯣ? ꯌꯦꯁ꯫ ꯃꯈꯣꯏꯒꯤꯗꯤ ꯍꯥꯟꯅꯗꯒꯤ ꯂꯥꯏꯊꯨꯡ ꯄꯛꯀꯦꯔꯥ ꯄꯛꯑꯣꯏꯔꯥ ꯍꯥꯟꯅꯒꯤ ꯄꯣꯠ ꯑꯃ ꯇꯧꯗꯨꯅ ꯂꯩꯔꯝꯃꯕꯨꯗꯤ ꯑꯁꯤ ꯁꯦꯝꯗꯣꯛ ꯇꯥꯔꯦ꯫ ꯁꯨꯗꯨꯗꯤ ꯐꯠꯇ꯭ꯔꯦ ꯍꯥꯏꯕ ꯅꯠꯇ꯭ꯔꯣ? ꯂꯧꯊꯣꯛꯑꯣ꯫ ꯀꯔꯤꯒꯤ ꯁꯨ ꯑꯃꯨꯛ ꯌꯣꯛꯈꯠꯂꯤ? ꯌꯦꯁ꯫ ꯃꯄꯥꯅ ꯊꯅꯝꯕ ꯁꯨꯗꯨ ꯐꯠꯇ꯭ꯔꯦ ꯍꯥꯏꯅ ꯂꯥꯟ ꯇꯧꯔꯛꯄꯁꯨ ꯅꯠꯇꯦ, ꯏꯟꯁꯔꯖꯦꯟꯁꯤꯁꯨ ꯅꯠꯇꯦ, ꯃꯤ ꯑꯃꯠꯇ ꯁꯤꯐꯥꯏ ꯑꯃꯠꯇ ꯅꯣꯡꯃꯩꯅ ꯀꯥꯞꯄꯝꯗꯕ ꯀꯨꯀꯤꯁꯤꯡꯗꯣ ꯀꯔꯤꯒꯤ ꯁꯨ ꯇꯧꯔꯤ 2008ꯇ ꯍꯥꯏꯔꯛꯑꯦꯕ꯫ ꯌꯦꯁ꯫ ꯑꯗꯨꯗꯤ 2014ꯗꯒꯤꯅ ꯍꯧꯖꯤꯛ ꯐꯥꯎꯕ ꯆꯍꯤ 12 ꯁꯦꯟꯇꯔꯒꯤꯗ ꯍꯥꯏꯔꯒ, ꯁ꯭ꯇꯦꯠꯀꯤꯗ ꯍꯥꯏꯔꯒ ꯆꯍꯤ 7, 8꯫ ꯑꯁꯤ ꯌꯣꯛꯇꯅ ꯊꯝꯃꯤꯕꯗꯤ ꯀꯔꯤꯒꯤ? ꯑꯗꯨꯗꯒꯤ ꯁ꯭ꯇꯦꯠꯅ ꯄꯥꯝꯗ꯭ꯔꯦ ꯍꯥꯏꯕ ꯄꯣꯠꯇꯨꯗ ꯁꯦꯟꯇꯔꯗ ꯀꯔꯤꯒꯤ ꯌꯥꯍꯟꯗ꯭ꯔꯤ? ꯌꯥꯍꯟꯅꯕꯗꯨ ꯇꯧꯒꯗꯕ ꯅꯠꯇ꯭ꯔꯣ? ꯑꯩꯈꯣꯏꯒꯤꯗ ꯃꯤ ꯂꯩꯕ꯭ꯔꯣ? ꯑꯗꯨꯋꯥꯏꯗꯅꯦ ꯑꯃꯨꯛ ꯑꯩꯅ ꯕ꯭ꯔꯖꯕꯂꯤ ꯂꯣꯟꯅꯤꯡꯉꯤꯁꯦ꯫ ꯃꯅꯤꯄꯨꯔꯒꯤ ꯍꯧꯖꯤꯛ ꯍꯧꯖꯤꯛꯀꯤ ꯔꯨꯂꯤꯡ ꯄꯥꯔꯇꯤꯒꯤ MLA ꯃꯤꯔꯥꯕ? ꯃꯤꯅꯕꯨ ꯑꯗꯨꯃꯥꯏꯅ ꯇꯧꯕ ꯍꯧꯅꯕ꯭ꯔꯣ? ꯃꯤ ꯑꯃ MLA ꯑꯣꯏꯔꯦꯔꯒ ꯄ꯭ꯔꯖꯥꯅ ꯋꯥꯅ ꯊꯥꯒꯠꯂꯤꯕꯅꯤ, ꯄꯩꯁꯥ ꯆꯪꯅ ꯀꯥꯔꯤꯕꯅꯤ, ꯀꯔꯤꯝꯇꯁꯨ ꯃꯔꯣꯟꯁꯨ ꯊꯣꯛꯇꯕ ꯃꯤꯊꯤꯕꯣꯡ ꯃꯤꯊꯝꯕꯥꯜꯁꯤ ꯉꯁꯥꯏ ꯀꯔꯤꯅꯣ ꯈꯕꯔ ꯑꯃꯗ ꯍꯥꯏꯁꯦ, ꯔꯥꯖꯅꯤꯇꯤꯗꯅ ꯅꯞꯊꯤ ꯊꯥꯡ, ꯃꯊꯧꯅꯥꯅ ꯊꯨꯠ, ꯃꯔꯤꯡꯖꯦꯜꯅ ꯃꯤꯇꯝꯕꯥꯜ꯫ ꯑꯩꯈꯣꯏ ꯂꯟꯄꯥꯎ ꯏꯗꯤꯇꯣꯔꯤꯌꯦꯜ ꯑꯣꯏꯔ ꯃꯥꯜꯂꯦ꯫ ꯑꯩꯅ ꯍꯥꯏꯕ ꯅꯠꯇꯦꯀꯣ꯫ ꯑꯩꯅ ꯍꯥꯏꯅꯤꯡꯉꯁꯨ ꯑꯩꯅ ꯍꯥꯏꯕ ꯅꯠꯇꯦ꯫ ꯁꯤꯒꯤ ꯐꯤꯕꯝꯁꯤꯗ ꯂꯩꯔꯦꯕ꯫ ꯃꯤ ꯅꯠꯇꯕ ꯃꯤ ꯃꯥꯟꯕ ꯃꯌꯥꯝꯅ ꯁꯥꯁꯣꯟ ꯇꯧꯔꯦꯕ ꯃꯅꯤꯄꯨꯔꯒꯤꯁꯦ꯫ ꯀꯦꯟꯗ꯭ꯔꯅ ꯍꯥꯏꯔꯤꯕ ꯈꯣꯠꯂꯤꯕꯗꯨꯗ ꯀꯔꯤꯒꯨꯝꯕ ꯑꯃꯠꯇ ꯍꯥꯏꯖꯕ ꯉꯝꯗꯕ, ꯁꯤ ꯑꯉꯥꯡꯁꯤꯡ ꯗꯤꯂꯤꯃꯤꯇꯦꯁꯟꯒꯤ ꯂꯥꯎꯔꯤꯕ ꯈꯣꯡꯉꯤꯕ, ꯑꯗꯨꯅ ꯍꯥꯏꯔꯤꯕ ꯑꯩꯈꯣꯏꯒꯤ ꯑꯣꯐꯤꯁꯥꯔ ꯑꯃꯠꯇ ꯗꯤꯂꯤꯃꯤꯇꯦꯁꯟꯁꯦ NRC ꯇꯧꯔꯒ ꯇꯧꯕꯤꯌꯨ, ꯑꯗꯨꯗꯒꯤ ꯏꯂꯤꯒꯦꯜ ꯏꯃꯤꯒ꯭ꯔꯦꯟ ꯇꯥꯟꯊꯣꯛꯑꯒ ꯇꯧꯕꯤꯌꯨ ꯍꯥꯏꯕꯁꯦ ꯑꯩꯈꯣꯏꯒꯤ ꯃꯩꯇꯩ ꯃꯆꯥ ꯑꯣꯏꯔꯣ, ꯃꯌꯥꯡ ꯃꯆꯥ ꯑꯣꯏꯔꯣ, ꯃꯅꯤꯄꯨꯔꯤ IAS ꯑꯃꯠꯇꯅ, IPS ꯑꯃꯠꯇꯅ, MCS ꯑꯃꯠꯇꯅ, ꯇꯧꯕꯗꯤ ꯑꯣꯐꯤꯁꯤꯌꯦꯜ ꯑꯣꯏꯕꯅꯤꯅ ꯉꯝꯖꯗꯕ꯫ ꯑꯗꯨ ꯑꯃꯠꯇꯅ ꯍꯥꯏꯕ ꯉꯝꯗꯦ ꯍꯥꯏꯔꯤꯕꯅꯦꯕ꯫ ꯑꯗꯨꯅ ꯍꯧꯖꯤꯛꯀꯤ ꯂꯩꯔꯤꯕ ꯒꯣꯔꯃꯦꯟ ꯑꯁꯤꯒꯤꯗꯤ ꯃꯌꯥꯝ ꯆꯪꯗꯅ ꯐꯍꯟꯅꯅꯕ ꯇꯧꯍꯟꯕ ꯍꯥꯏꯕꯁꯤ ꯔꯥꯏꯠꯅꯦꯕꯀꯣ꯫ ꯑꯗꯣ ꯍꯧꯖꯤꯛꯀꯤꯗꯤ ꯇꯧꯍꯟꯕ ꯃꯃꯥꯡꯒꯤ ꯁꯨꯡꯌꯦꯡ ꯌꯦꯡꯉꯔꯣꯏ꯫ ꯃꯃꯥꯡꯒꯤꯗꯨ ꯌꯥꯗꯗꯅ ꯀꯣꯡꯒ꯭ꯔꯦꯁꯇꯣ ꯀꯥꯍꯟꯗ꯭ꯔꯕ ꯅꯠꯇ꯭ꯔꯣ? ꯃꯉꯣꯟꯗꯒꯤ ꯆꯣꯡꯊꯣꯔꯛꯄ ꯑꯣꯏꯒꯦ ꯑꯣꯏꯔꯣꯏꯗ꯭ꯔꯣ? ꯑꯩ ꯀꯣꯡꯒ꯭ꯔꯦꯁꯀꯤ ꯃꯤꯆꯪ ꯃꯌꯥꯝ ꯃꯥꯁꯨ ꯐꯠꯇꯦꯅꯦ꯫ ꯐꯠꯇ꯭ꯔꯤꯗꯨ ꯊꯝꯈ꯭ꯔꯣ꯫ ꯑꯗꯨꯗꯤ ꯆꯍꯤ 7ꯁꯤꯗ ꯐꯠꯇ꯭ꯔꯤꯕꯗꯨꯒꯤꯗ ꯑꯗꯨꯝ ꯏꯟꯗꯅ ꯂꯩꯔꯒꯦ ꯍꯥꯏꯕ꯭ꯔꯥ ꯍꯥꯏꯕꯅꯤ ꯑꯩ ꯍꯥꯏꯗꯤ꯫ ꯀꯣꯡꯒ꯭ꯔꯦꯁ ꯐꯠꯇꯕꯗꯨꯅ ꯇꯧꯔꯝꯕꯅꯤ, ꯑꯩꯈꯣꯏꯁꯨ ꯑꯗꯨꯝ ꯇꯧꯅꯤ, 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 ꯇꯧꯅꯤ꯫ ꯃꯤꯁꯦ ꯀꯗꯥꯏꯗ ꯂꯩꯔꯤꯒꯦꯕ? ꯃꯤꯅ ꯁꯥꯁꯟ ꯇꯧꯒꯗꯕꯅꯤ꯫ ꯏꯕ ꯄꯥꯕ ꯉꯝꯕ, ꯂꯅꯥꯏ ꯑꯣꯏꯅ ꯏꯟꯗꯤꯕꯤꯖꯨꯋꯦꯜꯗꯗꯤ ꯌꯥꯝ ꯉꯝꯃꯝꯒꯅꯤꯀꯣ꯫ ꯏꯟꯗꯤꯕꯤꯖꯨꯋꯦꯜ MLA ꯑꯃ IAS ꯌꯥꯎꯔꯤ, IPS ꯌꯥꯎꯔꯤ, ꯂꯥꯏꯔꯤꯛ ꯍꯩꯕ ꯌꯥꯎꯔꯤ, ꯗꯣꯛꯇꯔꯦꯠ ꯌꯥꯎꯔꯤ꯫ ꯍꯧꯖꯤꯛꯀꯤ ꯄ꯭ꯔꯖꯦꯟ MLAꯁꯤꯡꯁꯤꯗ ꯏꯟꯗꯤꯕꯤꯖꯨꯋꯦꯜꯗꯨ ꯅꯠꯇꯦ ꯑꯩ ꯍꯥꯏꯔꯗꯤ, ꯄꯨꯂꯞ ꯄꯨꯟꯈ꯭ꯔꯒ ꯃꯣꯏꯒꯤ ꯁꯤꯁꯇꯦꯝꯗꯨꯗ, ꯃꯣꯏꯒꯤ ꯅꯦꯁꯅꯦꯜ ꯄꯥꯔꯇꯤ ꯑꯗꯨꯗ ꯍꯥꯏ ꯀꯃꯥꯟꯗꯤꯖꯝꯅ ꯗꯤꯃꯣꯀ꯭ꯔꯦꯁꯤꯁꯤ ꯄꯨꯡꯊꯨ ꯊꯨꯒꯥꯏꯔꯦ, ꯂꯣ ꯑꯁꯦ ꯄꯨꯡꯊꯨ ꯊꯨꯒꯥꯏꯔꯦꯕ꯫ ꯑꯗꯨꯅ ꯃꯤ ꯊꯥꯒꯠꯄ ꯐꯩꯌꯦꯕ 27ꯗ꯫ ꯂꯣ ꯈꯪꯕ, ꯋꯥ ꯉꯥꯡꯕ ꯍꯩꯕ, ꯃꯤꯌꯥꯝꯒꯤ ꯃꯆꯤꯟ ꯃꯈꯨꯟ, ꯀꯩꯅꯣ, ꯏꯍꯨꯜ ꯈꯪꯕ, ꯊꯧꯅꯥ ꯐꯕ, ꯃꯔꯨꯑꯣꯏꯅ ꯊꯧꯅꯥ ꯐꯕ꯫ ꯂꯥꯏꯔꯤꯛ ꯌꯥꯝ ꯍꯩꯔꯒ ꯊꯧꯅꯥ ꯌꯥꯎꯗ꯭ꯔꯗꯤ ꯄ꯭ꯔꯥꯏꯝ ꯃꯤꯅꯤꯁꯇꯔ ꯑꯣꯟꯅꯕꯗ, "ꯑꯁ, ꯑꯩꯗꯤ ꯉꯝꯃꯣꯏꯅꯦ" ꯀꯥꯏꯅ ꯂꯩꯔꯗꯤ ꯌꯥꯔꯔꯣꯏ꯫ "ꯑꯩ ꯃꯥꯡ ꯊꯥꯒꯦ" ꯍꯥꯏꯒꯗꯕ, ꯕꯦꯕꯥꯔꯁꯨ ꯇꯧꯒꯗꯕ꯫ ꯄ꯭ꯔꯥꯏꯝ ꯃꯤꯅꯤꯁꯇꯔ, ꯄ꯭ꯔꯙꯥꯟ ꯃꯟꯇ꯭ꯔꯤꯖꯤ, ꯁꯤꯐꯥꯎꯗꯤ ꯇꯧꯕꯤꯔꯣ, ꯅꯠꯇ꯭ꯔꯒꯗꯤ ꯑꯩꯈꯣꯏ ꯋꯥꯔꯧ ꯌꯥꯗ꯭ꯔꯦ, ꯇꯣꯛꯆꯔꯒꯦ ꯍꯥꯏꯅ ꯇꯧꯒꯗꯕꯅꯦꯕ꯫ ꯑꯗꯨꯅ ꯍꯧꯖꯤꯛꯀꯤ ꯍꯥꯏꯔꯤꯕꯁꯤꯗ ꯍꯧꯖꯤꯛꯀꯤ ꯒꯣꯔꯃꯦꯟ ꯁꯦꯝꯕ ꯁꯦꯝꯗꯕ ꯍꯥꯏꯗꯤ ꯒꯣꯔꯃꯦꯟꯁꯦ ꯑꯗꯨꯝ ꯁꯦꯝ ꯇꯥꯕꯅꯤ꯫ ꯁꯤ ꯂꯣꯒꯤ ꯋꯥꯅꯤꯅꯦ꯫ 356 5ꯁꯦ ꯀꯌꯥꯔꯛ ꯍꯟꯅ ꯅꯩꯅꯧ ꯍꯥꯏꯒꯦ? ꯆꯍꯤ ꯑꯃꯗꯒꯤ ꯍꯦꯟ ꯌꯥꯗꯦ ꯄ꯭ꯔꯁꯤꯗꯦꯟ ꯔꯨꯜꯁꯦ꯫ ꯍꯦꯟꯒꯦ ꯍꯥꯏꯔꯕꯗꯤ ꯏꯃꯔꯖꯦꯟꯁꯤ ꯂꯥꯎꯊꯣꯛꯀꯗꯕ 352ꯗ꯫ ꯏꯃꯔꯖꯦꯟꯁꯤ ꯂꯥꯎꯊꯣꯛꯅꯕꯒꯤ ꯃꯆꯥꯛ ꯂꯩꯕ꯭ꯔꯥ? ꯏꯃꯔꯖꯦꯟꯁꯤ ꯍꯥꯏꯗꯨꯗꯤ ꯈꯔ ꯌꯥꯝꯈꯔꯦ, ꯚꯥꯔꯠ ꯄꯨꯝꯅꯃꯛꯅꯤ ꯅꯠꯇ꯭ꯔꯒ ꯁ꯭ꯇꯦꯠꯀꯤꯅꯤ꯫ ꯑꯗꯨꯗꯒꯤ ꯑꯦꯛꯁꯇꯔꯅꯦꯜ ꯑꯦꯒ꯭ꯔꯦꯁꯟꯅ ꯂꯥꯟꯗꯥꯔꯛꯄ 352ꯗ ꯌꯥꯎꯔꯤꯕꯁꯦ, ꯑꯗꯨꯒꯨꯝꯕ ꯄꯣꯠ ꯑꯃ ꯑꯣꯏꯅ ꯃꯄꯥꯟꯗꯒꯤ ꯂꯥꯟꯗꯥꯔꯛꯄꯁꯨ ꯂꯩꯇꯦ, ꯏꯟꯇꯔꯅꯦꯜ ꯗꯤꯁꯇꯔꯕꯦꯟꯁꯁꯨ ꯂꯩꯇꯦ, ꯑꯗꯒꯤ ꯔꯨꯜ, ꯑꯩꯈꯣꯏꯒꯤ ꯂꯣ ꯑꯦꯟ ꯑꯣꯔꯗꯔꯁꯨ ꯐꯒꯠꯂꯛꯑꯦ ꯍꯥꯏꯔꯦ꯫ ꯏꯃꯔꯖꯦꯟꯁꯤ ꯇꯧꯅꯕꯒꯤ ꯄ꯭ꯔꯣꯕꯤꯖꯟ ꯂꯩꯇꯦ, ꯏꯂꯦꯛꯁꯟ ꯇꯧꯕ ꯌꯥꯗꯦ ꯍꯥꯏꯅꯅꯕꯒꯤ A, B ꯑꯅꯤ ꯄꯤꯔꯤꯕꯗꯣ ꯑꯝꯇ ꯂꯩꯇꯦꯕ꯫ ꯂꯩꯇ꯭ꯔꯕ ꯑꯣꯏꯗꯤ 13ꯗ ꯌꯧꯗ꯭ꯔꯤꯉꯩꯗ ꯀꯩꯗꯧꯅꯤ? ꯍꯣꯏ, ꯂꯩ, ꯁꯦꯟꯇ꯭ꯔꯦꯜ ꯒꯣꯔꯃꯦꯟꯅ ꯀꯗꯔ ꯇꯧꯕ ꯌꯥꯕ ꯂꯩ꯫ ꯅꯣꯡꯃꯈꯛ ꯂꯧꯊꯣꯛꯑꯦ ꯍꯥꯏꯔꯒ ꯇꯥꯡ 11ꯗ ꯉꯁꯤꯁꯦ ꯄ꯭ꯔꯁꯤꯗꯦꯟ ꯔꯨꯜ ꯂꯧꯊꯣꯛꯑꯦ ꯍꯥꯏꯔꯒ ꯅꯣꯡꯉꯥꯜꯂꯒ, ꯃꯁꯤꯗꯤ ꯈꯔ ꯇꯞꯅꯕꯨ ꯍꯥꯏꯅꯤꯡꯕꯅꯤ꯫ ꯈꯪꯗꯦ, ꯈꯪꯉꯕꯅꯤꯀꯣ꯫ ꯅꯣꯡꯉꯥꯜꯂꯒ ꯑꯃꯨꯛ ꯄ꯭ꯔꯁꯤꯗꯦꯟ ꯔꯨꯜ ꯇꯧꯕ ꯌꯥꯏꯑꯕ꯫ ꯑꯁꯤ ꯑꯃ ꯌꯥꯎꯈ꯭ꯔꯦꯕ꯫ ꯁꯔꯀꯥꯔ ꯁꯦꯝꯕꯗ ꯌꯥꯗ꯭ꯔꯦ, ꯉꯁꯤ ꯂꯧꯊꯣꯛꯎꯔꯤꯕꯁꯦ ꯍꯌꯦꯡ ꯋꯥꯁꯛꯀꯅꯦꯅ ꯇꯧꯕꯗ ꯁꯔꯀꯥꯔ ꯁꯦꯝꯕ ꯌꯥꯗ꯭ꯔꯦ ꯍꯥꯏꯅ ꯒꯕꯔꯅꯔꯅ ꯏꯔꯛꯀꯗꯧ ꯔꯤꯄꯣꯔꯠꯇꯨꯗ ꯑꯥꯗ ꯏꯔꯣ ꯍꯥꯏꯔ ꯂꯣꯏꯔꯦ꯫ ꯁꯥꯔ, ꯌꯥꯗ꯭ꯔꯦ ꯍꯥꯏꯅ ꯊꯥꯒꯠꯂꯛꯑꯅꯤ꯫ ꯑꯗꯩꯗꯤ ꯄꯨꯡ 3-4 ꯇꯥꯕ, ꯄꯨꯡ 24 ꯐꯥꯗ꯭ꯔꯤꯉꯩꯗ ꯄ꯭ꯔꯁꯤꯗꯦꯟ ꯔꯨꯜ ꯐ꯭ꯔꯦꯁ ꯇꯧꯔꯦ, ꯁꯁꯄꯦꯟꯗꯦꯠ ꯑꯦꯅꯤꯃꯦꯁꯟ ꯍꯥꯏꯔꯒ ꯑꯃꯨꯛ ꯇꯧꯕ ꯌꯥꯏꯑꯕ꯫ ꯑꯗꯨ ꯖꯒꯥꯗꯣ ꯚꯥꯔꯠ ꯁꯔꯀꯥꯔꯅꯕꯨꯗꯤ ꯍꯦꯟꯅ ꯈꯪꯕꯅꯤꯀꯣ, ꯑꯩꯅ ꯇꯧꯍꯟꯅꯤꯡꯗꯕꯅꯤ, ꯈꯔ ꯂꯣꯟꯅ ꯍꯥꯏꯔꯤꯕꯁꯦ꯫ ꯑꯗꯨꯅ ꯑꯗꯨꯃꯥꯏꯅ ꯇꯧꯔꯒ ꯃꯨꯊꯠꯂꯒ ꯁꯔꯀꯥꯔꯁꯨ ꯁꯦꯝꯗꯕ, ꯃꯈꯥ ꯄ꯭ꯔꯁꯤꯗꯦꯟ ꯔꯨꯜ ꯇꯧꯒꯦ ꯍꯥꯏꯔꯗꯤ ꯅꯣꯡꯃꯈꯛ ꯂꯧꯊꯣꯛꯑꯒ ꯇꯧꯕꯕꯨꯗꯤ ꯌꯥꯏꯑꯕ꯫ ꯃꯗꯨ ꯇꯧꯔꯛꯇꯕ ꯑꯣꯏꯁꯅꯨ, ꯑꯩꯈꯣꯏ ꯄꯥꯝꯗꯦ꯫ ꯑꯗꯨ ꯁꯔꯨꯛꯄꯨꯗꯤ ꯐꯠꯇ꯭ꯔꯦꯅ ꯈꯜꯂꯕ ꯑꯩꯒꯤ ꯏꯆꯥ ꯏꯅꯥꯎ BJPꯗꯨ ꯁꯥꯎꯗꯤ ꯁꯥꯎꯒꯅꯨ, ꯐꯠꯇ꯭ꯔꯦꯅ ꯈꯜꯂꯕꯗꯨ ꯅꯣꯏ ꯄꯥꯏꯗꯤ ꯄꯥꯏꯌꯣꯕ꯫ ꯆꯍꯤꯁꯤꯃ ꯋꯥꯠꯍꯧꯔꯤꯕꯁꯨ, ꯃꯔꯝꯗꯤ ꯅꯣꯏꯅ ꯄꯥꯏꯔꯒꯗꯤ ꯐꯅ ꯍꯥꯏꯕ ꯁꯥꯕꯅꯤ, ꯑꯩꯅ ꯂꯥꯎꯅꯤꯡꯕ ꯂꯥꯎꯕ, ꯊꯣꯡ ꯅꯝꯈꯥꯏꯔꯒ ꯆꯪꯉꯛꯄ, ꯀꯔꯤꯅꯣ ꯅꯪ ꯁꯤ ꯄ꯭ꯔꯖꯥꯒꯤ ꯇꯧꯗ꯭ꯔꯤꯕ ꯀꯔꯤꯒꯤꯅꯣ ꯍꯥꯏꯅ ꯄ꯭ꯔꯖꯥ ꯃꯌꯥꯝꯁꯤꯅ ꯍꯨꯞꯄꯒ ꯇꯥꯗꯤ ꯇꯥꯒꯅꯤꯗꯅ꯫ ꯐꯅ ꯐꯠꯇꯕ ꯏꯆꯥ ꯑꯇꯣꯝꯕꯗꯣ, ꯑꯗꯣ ꯃꯄꯥꯟꯗꯒꯤ ꯔꯥꯝꯗꯥꯁ ꯀꯧꯕ ꯑꯃꯅ ꯑꯩꯒꯤ ꯏꯃꯨꯡ ꯃꯅꯨꯡ ꯆꯂꯥꯏꯕꯒꯤ ꯃꯍꯨꯠꯇ ꯏꯆꯥꯅꯨꯄꯥ ꯑꯇꯣꯝꯕ BJPꯗꯣ ꯄ꯭ꯔꯃꯥꯟꯅꯝꯅꯤꯀꯣ꯫ ꯂꯥꯟꯅ ꯂꯧꯕ ꯌꯥꯗꯦ꯫ ꯅꯪꯕꯨ ꯇꯧꯅꯦ, ꯆꯥꯛ ꯊꯣꯡꯕꯅꯦ, ꯅꯃꯥꯒꯤ ꯑꯗꯨ ꯇꯧꯅꯦ, ꯑꯗꯨ ꯇꯧꯅꯦꯅ ꯆꯩꯔꯒ, ꯐꯨꯔꯒ, ꯀꯃꯦꯟ ꯄꯤꯔꯒ, ꯑꯗꯩ ꯑꯦꯁꯦꯝꯕ꯭ꯂꯤꯁꯨ ꯂꯩꯗꯧꯔꯤꯕꯅꯤ꯫ ꯑꯗꯨ ꯇꯧꯔꯒ ꯌꯦꯡꯅꯔꯒ 27ꯗꯨꯗ ꯄ꯭ꯔꯖꯥ ꯃꯌꯥꯝꯅ ꯋꯥꯈꯜ ꯃꯨꯟꯅ ꯈꯜꯂꯒ ꯍꯟꯗꯛꯇꯤ ꯃꯑꯣꯡ ꯇꯥꯕ ꯇꯧꯁꯦ ꯍꯥꯏꯅ ꯂꯥꯛꯆꯅꯣꯕ꯫ ꯍꯧꯖꯤꯛꯀꯤ ꯋꯥꯠꯂꯤꯕ ꯃꯆꯦꯠ ꯈꯔꯗꯤ ꯀꯅꯥꯒꯨꯝꯕꯅꯁꯨ ꯃꯣꯏ ꯄꯥꯔꯇꯤ ꯈꯔ, ꯀꯣꯡꯒ꯭ꯔꯦꯁ ꯈꯪꯗꯦ, ꯑꯗꯩ CPI ꯈꯪꯗꯦ, UPM ꯈꯪꯗꯦ, ꯑꯩꯈꯣꯏꯗꯤ ꯄ꯭ꯔꯁꯤꯗꯦꯟ ꯔꯨꯜꯁꯨ ꯄꯥꯝꯗꯦ, ꯑꯗꯨꯒ ꯀꯩꯅꯣꯁꯨ, ꯑꯩꯈꯣꯏꯒꯤ ꯗꯤꯁꯣꯜꯕ, ꯁꯔꯀꯥꯔ ꯁꯦꯝꯕꯁꯨ ꯄꯥꯝꯗꯦ꯫ ꯑꯗ ꯑꯩꯅ ꯅꯣꯡꯃ ꯁꯣꯇꯤꯟꯗꯕꯨ ꯍꯥꯏꯅꯤ, ꯁꯔꯀꯥꯔ ꯁꯦꯝꯕꯁꯨ ꯄꯥꯝꯗꯕ, ꯄ꯭ꯔꯁꯤꯗꯦꯟ ꯔꯨꯜꯁꯨ ꯄꯥꯝꯗꯦ ꯍꯥꯏꯔꯗꯤ ꯐ꯭ꯔꯦꯁ ꯏꯂꯦꯛꯁꯟ ꯇꯧ꯫ ꯐ꯭ꯔꯦꯁ ꯏꯂꯦꯛꯁꯟ ꯇꯧꯒꯦ ꯍꯥꯏꯗꯤ ꯄ꯭ꯔꯁꯤꯗꯦꯟ ꯔꯨꯜꯗꯤ ꯃꯇꯦꯛ ꯑꯃ ꯂꯩꯇꯕ ꯌꯥꯔꯣꯏ꯫ ꯊꯥ 6ꯇꯤ ꯏꯂꯦꯛꯁꯟꯒꯤ ꯂꯥꯡꯊꯣꯛ ꯂꯥꯡꯁꯤꯟ ꯇꯧꯗꯣꯔꯤꯕꯅꯤꯅ꯫ ꯑꯣ, ꯍꯣꯏ, ꯃꯣꯏ ꯄꯣꯂꯤꯇꯤꯀꯦꯜꯒꯤ ꯍꯥꯏꯕꯕꯨꯗꯤ ꯑꯣꯏꯒꯅꯤ꯫ ꯄ꯭ꯔꯁꯤꯗꯦꯟ ꯔꯨꯜꯁꯨ ꯄꯥꯝꯗꯦ, ꯁꯔꯀꯥꯔꯁꯨ ꯂꯩꯍꯟꯅꯤꯡꯗꯦ ꯍꯥꯏꯔꯒꯗꯤ ꯄ꯭ꯔꯁꯤꯗꯦꯟ ꯔꯨꯜꯗꯤ ꯈꯤꯇꯪꯗꯤ ꯁꯥꯡꯊꯗꯕ ꯌꯥꯔꯣꯏꯕ, ꯏꯂꯦꯛꯁꯟ ꯇꯧꯅꯅꯕꯒꯤ꯫ ꯑꯗꯨꯅ ꯁꯤꯒꯤ ꯐꯤꯕꯝꯁꯤꯗ ꯑꯣꯏꯒꯗꯕꯅꯤꯅ, ꯃꯥꯅ ꯂꯣꯗ ꯂꯩꯔꯤꯕ ꯀꯣꯟꯁꯇꯤꯇ꯭ꯌꯨꯁꯟꯁꯤ ꯑꯦꯛꯁꯄꯥꯔꯠ ꯃꯌꯥꯝ ꯑꯃ ꯅꯩꯅꯔꯝꯒꯅꯤ꯫ ꯌꯥꯔꯣꯏꯗꯕ ꯂꯩꯔꯕꯅꯤꯅ ꯁꯦꯝꯗꯤ ꯁꯦꯝꯃꯁꯤ꯫ ꯁꯦꯝꯕꯗꯣ ꯍꯌꯦꯡ ꯁꯦꯝꯕ ꯌꯥꯏ, 26ꯀꯤ ꯃꯃꯥꯡꯗ ꯁꯦꯝꯕ ꯌꯥꯏ, ꯃꯇꯨꯡꯁꯨ ꯌꯥꯏ꯫ ꯇꯧꯕꯇꯕꯨ ꯌꯥꯝ ꯅꯛꯅ ꯅꯣꯡꯃ ꯅꯤꯅꯤꯗ ꯉꯥꯏꯔꯒꯗꯤ ꯇꯧꯔꯛꯀꯗꯕ ꯃꯥꯟꯗꯦ꯫ ꯊꯦꯡꯉꯕꯗ ꯐꯦꯕ꯭ꯔꯨꯋꯥꯔꯤ ꯐꯥꯔꯁ ꯋꯤꯛ ꯐꯥꯎꯕꯗ ꯇꯧꯔꯛꯄ ꯌꯥꯏ꯫ ꯅꯠꯇ꯭ꯔꯒ ꯉꯁꯥꯏ ꯑꯩꯅ ꯍꯥꯏꯔꯤꯕ ꯑꯗꯨꯃꯥꯏꯅ ꯐꯦꯕ꯭ꯔꯨꯋꯥꯔꯤ 13 ꯐꯥꯎꯕ ꯄꯥꯔꯂꯥꯃꯦꯟꯁꯤ ꯂꯩꯌꯦꯕ꯫ ꯑꯗ ꯏꯃꯥꯔꯖꯦꯟꯁꯤꯒꯨꯝꯕ ꯀꯔꯤꯒꯨꯝꯕꯒꯤꯗꯤ ꯀꯟꯁꯇꯤꯇ꯭ꯌꯨꯁꯟ ꯑꯃꯨꯛ ꯁꯦꯝꯗꯣꯛꯑꯒ ꯇꯧꯋꯦ꯫ ꯑꯗꯨ ꯁꯨꯡꯅꯠ ꯅꯠꯇꯕꯗ ꯇꯣꯉꯥꯟꯅ ꯑꯃꯨꯛ ꯇꯧꯒꯦꯗꯤ ꯆꯍꯤ 3ꯒ ꯇꯧꯕꯤ ꯂꯩꯔꯤꯗꯣ, ꯖꯝꯃꯨ ꯀꯥꯁꯃꯤꯔꯒ ꯄꯟꯖꯥꯕꯀꯤ ꯆꯍꯤ 5ꯗꯣ, ꯑꯗꯨ ꯀꯟꯁꯇꯤꯇ꯭ꯌꯨꯁꯟ ꯑꯦꯃꯦꯟꯃꯦꯟ ꯇꯧꯋꯦꯕ꯫ ꯑꯗꯨꯒꯤ ꯇꯧꯒꯦ ꯍꯥꯏꯔꯕꯗꯤ 2/3 ꯂꯥꯛꯀꯅꯦꯕ꯫ ꯑꯗꯣ ꯍꯧꯖꯤꯛꯀꯤ NDAꯒꯤ ꯁꯔꯀꯥꯔꯁꯤꯅ 2/3ꯇ ꯀꯟꯁꯇꯤꯇ꯭ꯌꯨꯁꯟ ꯁꯦꯝꯗꯣꯛꯄ ꯉꯝꯃꯣꯏꯕ, ꯆꯥꯎꯊꯣꯛꯅ ꯍꯥꯏꯔꯕꯗ꯫ ꯆꯨꯝꯅꯒꯤ GSTꯒꯤ ꯅꯠꯇ꯭ꯔꯒ ꯅꯔꯦꯒꯥꯅ ꯔꯥꯝꯖꯤ ꯑꯣꯟꯕꯒꯤ ꯑꯗꯨ ꯁꯤꯝꯄꯜ ꯃꯦꯖꯣꯔꯤꯇꯤꯅ ꯌꯥꯏꯑꯕ꯫ ꯕꯠ ꯀꯟꯁꯇꯤꯇ꯭ꯌꯨꯁꯟ ꯁꯦꯝꯗꯣꯛꯄ ꯇꯥꯔꯕꯗꯤ 2/3 ꯑꯣꯏꯒꯗꯕꯅꯤ, ꯃꯗꯨꯃꯁꯨ ꯇꯧꯕ ꯉꯝꯃꯣꯏꯕ꯫ ꯍꯥꯏꯗꯅ ꯑꯩꯈꯣꯏꯅ ꯏꯔꯣꯏ ꯂꯣꯏꯕꯗ ꯍꯥꯏꯅ ꯄꯨꯝꯅꯃꯛ ꯑꯁꯦ ꯑꯩꯈꯣꯏꯅ ꯉꯥꯡꯅꯔꯤꯕ, ꯆꯠꯅꯔꯤꯕ, ꯆꯩꯔꯤꯕ, ꯈꯣꯡꯂꯤꯕꯁꯦ ꯇꯧꯍꯟꯅꯤꯡꯕꯒꯤ ꯋꯥꯅꯤ꯫ ꯑꯩꯅ BJPꯕꯨ ꯐꯠꯇꯦ ꯍꯥꯏꯔꯤꯕ, ꯑꯗꯨꯒ BJPꯕꯨ ꯐꯩ ꯍꯥꯏꯔꯤꯕ, ꯀꯣꯡꯒ꯭ꯔꯦꯁꯄꯨ ꯐꯠꯇꯦ ꯍꯥꯏꯔꯤꯕ, ꯐꯩ ꯍꯥꯏꯔꯤꯕꯁꯦ ꯆꯦꯁꯇꯥꯏꯖꯃꯦꯟ ꯇꯧꯔꯤꯕꯅꯤ꯫ ꯑꯟꯊꯦꯝ ꯅꯤꯂꯝꯅꯤꯅ ꯕꯤꯁꯦꯁꯣꯔꯗ ꯍꯥꯏꯔꯝꯕ ꯂꯣꯟꯗꯥꯗꯣ, ꯑꯩꯒꯤ ꯏꯆꯥ ꯏꯅꯥꯎ ꯑꯣꯏꯕ, ꯑꯩꯒꯤ ꯉꯥꯛꯇꯅꯤꯅꯦ, BJPꯁꯤꯁꯨ, ꯀꯪꯒ꯭ꯔꯦꯁꯁꯨ, ꯀꯝꯃꯨꯅꯤꯁꯁꯨ, ꯑꯩꯈꯣꯏ ꯄ꯭ꯔꯖꯥ ꯄꯨꯝꯅꯃꯛꯀꯤ ꯅꯠꯇ꯭ꯔꯣ? ꯃꯣꯏ ꯉꯥꯛꯇꯒ ꯇꯣꯉꯥꯟꯅ ꯊꯥꯗꯒꯤ, ꯁꯔꯒꯗꯒꯤ ꯇꯥꯔꯛꯄ ꯅꯠꯇꯦꯕ꯫ ꯑꯩ ꯔꯤꯄ꯭ꯔꯖꯦꯟ ꯇꯧꯒꯗꯕꯅꯦ, ꯕꯤꯡ ꯑꯦ ꯄ꯭ꯔꯖꯥ ꯑꯃ ꯑꯣꯏꯅ ꯑꯩꯁꯦ BJPꯅ ꯔꯤꯄ꯭ꯔꯖꯦꯟ ꯇꯧꯗꯣꯏꯅꯤ, CPIMꯅ ꯇꯧꯗꯣꯏꯅꯤ, ꯀꯣꯡꯒ꯭ꯔꯦꯁꯅ ꯑꯩꯈꯣꯏ ꯔꯤꯄ꯭ꯔꯖꯦꯟ ꯇꯧꯗꯣꯏꯅꯦꯕ꯫ ꯑꯗ ꯃꯣꯏꯁꯤ ꯇꯣꯉꯥꯟꯅ ꯏꯟꯊꯣꯛꯑꯒ ꯊꯝꯗꯧ ꯅꯠꯇꯦꯕ꯫ ꯈꯔ ꯍꯩꯁꯅꯨ ꯁꯤꯡꯁꯅꯨ ꯍꯥꯏꯗꯅ ꯁꯤꯒꯨꯝꯕ ꯀꯃꯦꯟ ꯄꯤꯕꯅꯤ꯫ Thank you. Okay. ꯊꯥꯒꯠꯆꯔꯤ ꯄꯥꯕꯨꯡ, ꯌꯥꯝ ꯃꯔꯤꯛ ꯆꯨꯝꯕ ꯋꯥꯔꯣꯜ ꯊꯝꯕꯤꯕꯒꯤꯗꯃꯛꯇ꯫